ꯑꯜꯂꯥꯍꯒꯤ ꯆꯥꯎꯔꯕ ꯈꯨꯗꯣꯜꯅꯤ꯫ ꯑꯜꯂꯥꯍ ꯇꯥꯂꯥꯅ ꯃꯇꯤꯛ ꯃꯒꯨꯟ ꯂꯩꯔꯕ ꯆꯍꯤ ꯑꯃꯒꯤ ꯃꯅꯨꯡꯗ ꯒꯨꯅꯥꯒꯥꯔ ꯕꯟꯗꯥ ꯑꯩꯈꯣꯏꯕꯨ ꯀꯣꯛꯄꯤꯅꯕꯒꯤꯗꯃꯛꯇ ꯊꯥꯕꯤꯔꯛꯄ ꯔꯝꯖꯥꯟ ꯊꯥꯒꯤ ꯃꯅꯨꯡꯗ ꯃꯇꯤꯛ ꯃꯒꯨꯟ ꯂꯩꯔꯕ ꯖꯨꯃꯥꯒꯤ ꯅꯃꯥꯖ ꯑꯗꯥ ꯇꯧꯅꯕꯒꯤꯗꯃꯛꯇ ꯃꯐꯝ ꯑꯁꯤꯗ ꯂꯦꯡꯁꯤꯟꯕꯤꯔꯤ꯫ ꯍꯟꯗꯛꯀꯤ ꯆꯍꯤ ꯑꯁꯤꯗ ꯂꯥꯛꯏꯕ ꯔꯝꯖꯥꯟ ꯑꯁꯤ ꯌꯥꯝꯅ ꯃꯇꯤꯛ ꯃꯒꯨꯟ ꯂꯩꯕ, ꯊꯥ ꯑꯁꯤꯗ ꯖꯨꯃꯥ ꯃꯉꯥꯅꯤ ꯐꯪꯂꯤꯕꯁꯤ ꯆꯥꯎꯔꯕ ꯃꯒꯨꯟ ꯑꯃꯅꯤ, ꯂꯥꯏꯕꯛ ꯐꯕꯅꯤ꯫ ꯑꯩꯈꯣꯏꯒꯤ ꯄꯨꯟꯁꯤꯗ ꯑꯁꯤꯒꯨꯝꯕ ꯔꯝꯖꯥꯟ ꯐꯪꯂꯤꯕꯁꯤ ꯑꯩꯈꯣꯏꯅꯗꯤ ꯋꯥꯑꯣꯏꯗꯕ, ꯑꯗꯨꯕꯨ ꯍꯥꯏꯔꯤꯕ ꯑꯃꯜ ꯑꯗꯨ ꯀꯨꯔꯥꯅꯤ ꯀꯔꯤꯝꯗ 32 ꯇꯥꯏꯝꯁ, ꯃꯐꯝ 32ꯗ ꯑꯜꯂꯥꯍꯅ ꯍꯟꯅ ꯍꯟꯅ ꯌꯥꯊꯪ ꯄꯤꯕꯤꯔꯤꯕ ꯖꯀꯥꯠ ꯍꯥꯏꯕ ꯑꯃꯜ ꯑꯁꯤ ꯌꯥꯝꯅ ꯃꯔꯨ ꯑꯣꯏꯕ ꯑꯃꯜ ꯑꯃꯅꯤ꯫ ꯍꯛꯆꯥꯡꯒꯤ ꯏꯕꯥꯗꯠ, ꯂꯟ ꯊꯨꯝꯒꯤ ꯏꯕꯥꯗꯠ, ꯑꯃꯁꯨꯡ ꯍꯛꯆꯥꯡ ꯑꯃꯁꯨꯡ ꯂꯟ ꯊꯨꯝ ꯑꯅꯤ ꯌꯥꯎꯕ ꯏꯕꯥꯗꯠ꯫ ꯅꯃꯥꯖ ꯍꯛꯆꯥꯡ ꯈꯛꯀꯤ ꯏꯕꯥꯗꯠꯅꯤ, ꯔꯣꯖꯥ ꯍꯛꯆꯥꯡꯒꯤ ꯏꯕꯥꯗꯠꯅꯤ, ꯖꯀꯥꯠ ꯂꯟ ꯊꯨꯝꯒꯤ ꯏꯕꯥꯗꯠꯅꯤ, ꯍꯖ ꯂꯟ ꯊꯨꯝ ꯑꯃꯁꯨꯡ ꯍꯛꯆꯥꯡ ꯑꯅꯤꯃꯛꯅ ꯄꯨꯜꯂꯒ ꯇꯧꯕ ꯏꯕꯥꯗꯠꯅꯤ꯫ ꯏꯁꯂꯥꯝꯒꯤ ꯄꯤꯂꯔ ꯃꯉꯥ, ꯄꯥꯡꯊꯣꯛꯇꯕ ꯌꯥꯗꯕ ꯄꯤꯂꯔ ꯃꯉꯥ ꯑꯁꯤ ꯅꯃꯥꯖ ꯗꯔꯀꯥꯔ ꯑꯣꯏꯕꯒꯨꯝꯅ ꯔꯣꯖꯥ ꯗꯔꯀꯥꯔꯅꯤ, ꯔꯣꯖꯥ ꯗꯔꯀꯥꯔ ꯑꯣꯏꯕꯒꯨꯝꯅ ꯖꯀꯥꯠ ꯗꯔꯀꯥꯔꯅꯤ, ꯖꯀꯥꯠ ꯗꯔꯀꯥꯔ ꯑꯣꯏꯕꯒꯨꯝꯅ ꯍꯖꯁꯨ ꯗꯔꯀꯥꯔꯅꯤ꯫ ꯅꯃꯥꯖ ꯈꯛꯇ ꯁꯣꯜꯂꯒ, ꯔꯣꯖꯥ ꯍꯦꯜꯂꯒ, ꯖꯀꯥꯠ ꯍꯥꯏꯅ ꯂꯩꯔꯤꯕ ꯃꯇꯤꯛ ꯃꯒꯨꯟ ꯂꯩꯔꯕ ꯁꯤꯒꯤ ꯄꯤꯂꯔ ꯑꯁꯤꯕꯨ ꯑꯩꯈꯣꯏꯅ ꯏꯒꯅꯣꯔ ꯇꯧꯕ ꯇꯥꯔꯒꯗꯤ ꯑꯩꯈꯣꯏ ꯃꯄꯨꯡ ꯐꯥꯕ ꯃꯨꯁꯂꯤꯝ ꯑꯣꯏꯔꯣꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯩꯈꯤꯗ꯭ꯔꯕ ꯃꯇꯨꯡꯗ ꯃꯤꯑꯣꯏ ꯀꯌꯥꯃꯔꯨꯝ ꯑꯃ ꯖꯀꯥꯠ ꯄꯤꯗꯅꯕꯒꯤꯗꯃꯛꯇ ꯏꯟꯀꯥꯔ ꯇꯧꯈꯤ, ꯖꯀꯥꯠ ꯄꯤꯕ ꯌꯥꯈꯤꯗꯦ꯫ ꯃꯇꯝ ꯑꯗꯨꯗ ꯑꯜꯂꯥꯍꯒꯤ ꯔꯁꯨꯜ ꯍꯖꯔꯠ ꯑꯕꯨꯕꯀꯔ ꯁꯤꯗꯤꯛ ꯔꯖꯤꯌꯜꯂꯥꯍꯨ ꯇꯥꯂꯥ ꯑꯟꯍꯨ, ꯃꯍꯥꯛ ꯑꯁꯤ ꯑꯜꯂꯥꯍꯒꯤ ꯔꯁꯨꯜꯒꯤ ꯃꯍꯨꯠ ꯁꯤꯟꯕ ꯑꯣꯏꯅ ꯂꯩꯍꯧꯕ ꯅꯤꯡꯊꯧ ꯈꯂꯤꯐꯥ ꯑꯣꯏꯈꯤ꯫ ꯃꯍꯥꯛꯅ ꯁꯥꯎꯈꯤ꯫ ꯃꯇꯝ ꯑꯗꯨꯗ ꯁꯍꯥꯕꯥ ꯀꯤꯔꯥꯝꯁꯤꯡ ꯍꯖꯔꯠ ꯎꯃꯔ ꯔꯖꯤꯌꯜꯂꯥꯍꯨ ꯇꯥꯂꯥ ꯑꯟꯍꯨꯗꯒꯤ ꯂꯧꯗꯨꯅ ꯁꯍꯥꯕꯥ ꯀꯤꯔꯥꯝꯁꯤꯡ ꯃꯈꯣꯏꯒꯤ ꯒ꯭ꯌꯥꯟꯗ ꯂꯥꯝꯕ ꯐꯪꯈꯤꯗꯦ꯫ ꯃꯈꯣꯏꯅ ꯍꯥꯏꯈꯤ, ꯀꯂꯤꯃꯥ ꯂꯥ ꯏꯂꯥꯍ ꯏꯜꯂꯜꯂꯥꯍ ꯁꯣꯟꯕ ꯇꯥꯔꯒꯗꯤ ꯃꯁꯤ ꯖꯀꯥꯠꯀꯤꯗꯃꯛꯇ ꯑꯣꯏꯅ ꯂꯥꯟ ꯊꯦꯡꯅꯕ, ꯃꯗꯨꯒꯤꯗꯃꯛꯇ ꯑꯀꯟꯕ ꯈꯣꯡꯖꯪ ꯆꯪꯕꯒꯤ ꯗꯔꯀꯥꯔ ꯑꯣꯏꯗ꯭ꯔꯦ ꯍꯥꯏꯅ꯫ ꯃꯇꯝ ꯑꯗꯨ ꯍꯖꯔꯠ ꯎꯃꯔ, ꯍꯖꯔꯠ ꯑꯕꯨꯕꯀꯔ ꯔꯖꯤꯌꯜꯂꯥꯍꯨ ꯇꯥꯂꯥ ꯑꯟꯍꯨꯅ ꯍꯥꯏꯈꯤ, ꯑꯜꯂꯥꯍꯒꯤ ꯔꯁꯨꯜꯒꯤ ꯃꯇꯝꯗ ꯄꯤꯔꯝꯕ ꯖꯀꯥꯠ ꯑꯗꯨꯃꯛ ꯄꯤꯒꯗꯕꯅꯤ꯫ ꯖꯀꯥꯠ ꯑꯜꯂꯥꯍꯒꯤ ꯔꯁꯨꯜꯒꯤ ꯄꯤꯔꯝꯕ ꯅꯠꯇꯦ, ꯖꯀꯥꯠꯇꯤ ꯂꯥꯏꯔꯕꯁꯤꯡꯒꯤꯗꯃꯛꯇ ꯄꯤꯕꯅꯤ꯫ ꯃꯔꯝ ꯑꯗꯨꯅ ꯀꯅꯥꯒꯨꯝꯕꯅ ꯎꯠ ꯅꯠꯇꯦ, ꯎꯠꯀꯤ ꯊꯧꯔꯤꯒꯤ ꯐꯥꯎ ꯖꯀꯥꯠ ꯄꯤꯔꯝꯕ ꯇꯥꯔꯒꯗꯤ ꯊꯧꯔꯤꯗꯨꯒꯤꯁꯨ ꯖꯀꯥꯠ ꯂꯧꯒꯗꯕꯅꯤ ꯍꯥꯏꯅ ꯍꯖꯔꯠ ꯑꯕꯨ ꯕꯀꯔ ꯁꯤꯗꯤꯛ ꯔꯖꯤꯌꯜꯂꯥꯍꯨ ꯇꯥꯂꯥ ꯑꯟꯍꯨꯅ ꯀꯟꯅ ꯈꯣꯡꯐꯝ ꯆꯦꯠꯅ ꯂꯦꯞꯈꯤ꯫ ꯑꯗꯨꯒꯤ ꯃꯇꯨꯡꯗ ꯈꯂꯤꯐꯥꯁꯤꯡ ꯑꯇꯩꯁꯨ ꯂꯣꯏꯅꯃꯛ ꯖꯀꯥꯠꯀꯤ ꯃꯇꯥꯡ ꯑꯁꯤ ꯒ꯭ꯌꯥꯟ ꯇꯥꯈꯤ꯫ ꯖꯀꯥꯠꯀꯤ ꯑꯁꯦꯡꯕ ꯃꯤꯅꯤꯡ ꯑꯁꯤ, ꯔꯨꯠ ꯃꯤꯅꯤꯡ ꯑꯁꯤ ꯑꯅꯤꯅꯤ꯫ ꯖꯀꯥꯠ ꯍꯥꯏꯕꯁꯤ ꯅꯨꯃꯨ ꯍꯥꯏꯕ ꯑꯃ, ꯒ꯭ꯔꯣꯠ ꯍꯥꯏꯕ ꯑꯃ, ꯖꯀꯥꯠꯀꯤ ꯑꯅꯤꯁꯨꯕ ꯑꯥꯔꯊꯅꯕꯨ ꯁꯦꯡꯗꯣꯛꯄ, ꯀ꯭ꯂꯤꯟ ꯍꯥꯏꯕꯅꯤ꯫ ꯒ꯭ꯔꯣꯠ ꯑꯁꯤ ꯀꯔꯤꯒꯤꯗꯃꯛꯇ ꯑꯣꯏꯕꯅꯣ? ꯑꯥꯔꯊ ꯑꯅꯤꯃꯛꯁꯤ ꯖꯀꯥꯠꯇ ꯐꯪꯉꯤ꯫ ꯀꯨꯔꯥꯟ ꯀꯔꯤꯝꯒꯤ ꯑꯥꯌꯥꯠꯇ ꯍꯥꯏꯔꯤꯕ ꯑꯥꯔꯊ ꯑꯅꯤꯁꯤꯒ ꯇꯆ ꯑꯣꯏꯕ ꯃꯑꯣꯡꯗ ꯑꯜꯂꯥꯍ ꯇꯥꯂꯥꯅ ꯇꯥꯛꯄꯤ꯫ ꯒ꯭ꯔꯣꯠ ꯍꯥꯏꯕꯗꯤ, ꯖꯀꯥꯠ ꯍꯥꯏꯕꯁꯤ ꯑꯃꯣꯠꯄ ꯄꯣꯠ ꯑꯃꯅꯤ꯫ ꯑꯩꯈꯣꯏꯅ ꯆꯥꯔꯤꯕ ꯊꯛꯂꯤꯕ ꯄꯣꯠ ꯆꯩꯁꯤꯡ, ꯌꯦꯟ ꯂꯦꯜꯂꯒꯁꯨ, ꯐ꯭ꯔꯨꯠꯁꯤꯡ ꯆꯥꯔꯒꯁꯨ, ꯌꯦꯟꯖꯥꯡ ꯅꯥꯄꯤ ꯚꯤꯖꯤꯇꯦꯕꯜꯁꯤꯡ ꯆꯥꯔꯒꯁꯨ, ꯃꯗꯨ ꯄꯨꯝꯅꯃꯛꯇꯨ ꯑꯩꯈꯣꯏꯅ ꯆꯥꯕ ꯉꯝꯗꯦ꯫ ꯈꯨꯗꯝ ꯑꯣꯏꯅ, ꯋꯥꯇꯔꯃꯤꯂꯟꯁꯤ ꯆꯥꯕ ꯃꯇꯝꯗ ꯀꯤꯂꯣ 10ꯒꯤ ꯃꯅꯨꯡꯗ ꯀꯤꯂꯣ 2 ꯑꯃꯗꯤ ꯃꯀꯨꯗ ꯆꯠꯈꯤ꯫ ꯌꯦꯟ ꯂꯦꯟꯕ ꯃꯇꯝꯗ ꯌꯦꯟꯒꯤ ꯃꯇꯨ ꯅꯠꯇ꯭ꯔꯒ ꯃꯅꯨꯡꯗ ꯂꯩꯕ ꯐꯠꯇꯕꯁꯤꯡꯗꯣ 5% ꯅꯠꯇ꯭ꯔꯒ 10%ꯗꯤ ꯆꯥꯕ ꯌꯥꯕ ꯍꯂꯥꯜ, ꯑꯗꯨꯗꯒꯤ ꯍꯥꯏꯔꯤꯕ ꯍꯔꯥꯝ ꯑꯣꯏꯕ ꯄꯣꯠ ꯌꯥꯎꯏ, ꯆꯥꯕ ꯌꯥꯗꯕ꯫ ꯆꯥꯅꯕ ꯁꯤꯖꯤꯟꯅꯔꯤꯕ ꯄꯣꯠ ꯈꯨꯗꯤꯡꯃꯛꯁꯦ ꯃꯁꯤꯗ ꯆꯥꯕ ꯌꯥꯗꯕ ꯄꯣꯠꯁꯦ ꯅꯨꯃꯤꯠ ꯈꯨꯗꯤꯡꯒꯤ ꯌꯥꯎꯏ꯫ ꯃꯥꯜ ꯑꯁꯤꯒꯤ ꯑꯃꯥꯡꯕ ꯁꯔꯨꯛ ꯑꯣꯡꯂꯤ 2.5%, 100ꯗ 2.5 ꯈꯛ ꯄꯤꯊꯣꯛꯄꯁꯦ ꯑꯩꯈꯣꯏꯅ ꯗꯦꯂꯤꯗ ꯁꯤꯖꯤꯟꯅꯔꯤꯕꯁꯦ ꯃꯁꯤꯒ ꯆꯞ ꯃꯥꯟꯅꯕ ꯃꯑꯣꯡꯗ ꯃꯁꯤ ꯑꯩꯈꯣꯏꯅ ꯒ꯭ꯌꯥꯟ ꯂꯥꯝꯕ ꯐꯪꯕ ꯊꯕꯛ ꯊꯧꯔꯝ ꯑꯃꯅꯤ꯫ ꯃꯔꯝ ꯑꯗꯨꯅ ꯑꯩꯈꯣꯏꯅ ꯑꯃꯥꯡꯕꯒ ꯂꯣꯏꯅ, ꯃꯀꯨꯒ ꯂꯣꯏꯅꯅ, ꯃꯇꯨꯒ ꯂꯣꯏꯅꯅ ꯆꯥꯈꯤꯕ ꯇꯥꯔꯒꯗꯤ ꯃꯤꯗꯨ ꯑꯁꯦꯡꯕ ꯑꯣꯏꯔꯣꯏ꯫ ꯑꯗꯨꯅ ꯑꯩꯈꯣꯏꯒꯤ ꯃꯥꯜꯁꯦ ꯁꯤꯗ, ꯑꯩꯈꯣꯏꯒꯤ ꯃꯥꯜ ꯑꯁꯤꯗ ꯂꯩꯔꯤꯕ ꯑꯃꯣꯠꯄꯁꯦ ꯃꯁꯤ ꯑꯩꯈꯣꯏ ꯁꯦꯡꯗꯣꯛꯇꯕ ꯇꯥꯔꯒꯗꯤ ꯑꯩꯈꯣꯏ ꯄꯨꯟꯅ ꯑꯃꯥꯡꯕꯅꯤ ꯀꯩꯅ ꯆꯥꯁꯤꯟꯕꯒꯨꯝ ꯑꯣꯏꯒꯅꯤ꯫ ꯖꯀꯥꯠ 2.5% ꯑꯁꯤ ꯃꯁꯤ ꯀꯅꯥꯒꯤꯗꯃꯛꯇꯅꯣ? ꯑꯜꯂꯥꯍꯒꯤ ꯔꯁꯨꯜꯒꯤ ꯃꯇꯝꯗ ꯃꯤꯑꯣꯏ ꯅꯤꯄꯥꯟꯗ ꯑꯣꯏꯔꯝꯃꯤ꯫ ꯃꯇꯝꯒꯤ ꯃꯇꯨꯡ ꯏꯟꯅ ꯍꯧꯖꯤꯛ ꯀ꯭ꯂꯥꯁ ꯈꯔ, ꯀꯦꯇꯤꯒꯣꯔꯤ ꯈꯔ, ꯃꯈꯜ ꯈꯔ ꯑꯃꯗꯤ ꯍꯟꯊꯈꯤꯕ ꯌꯥꯎꯔꯦ꯫ "إنما الصدقات للفقراء والمساكين", ꯂꯥꯏꯔꯕꯁꯤꯡꯒꯤꯗꯃꯛꯇꯅꯤ, ꯃꯤꯁꯀꯤꯟꯁꯤꯡꯒꯤꯗꯃꯛꯇꯅꯤ꯫ ꯖꯀꯥꯠꯁꯤ ꯋꯥꯖꯤꯕ ꯑꯣꯏꯔꯤꯕꯁꯤ ꯀꯔꯤ ꯃꯔꯝꯒꯤꯅꯣ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯐꯖꯕ ꯄꯥꯎꯇꯥꯛ, ꯑꯜꯂꯥꯍꯒꯤ ꯄꯥꯎꯇꯥꯛ ꯑꯁꯦ, ꯑꯜꯂꯥꯍꯒꯤ ꯏꯁꯂꯥꯝ ꯙꯔꯃ ꯍꯥꯏꯕꯁꯦ ꯃꯁꯤꯗ ꯆꯠꯂꯤꯕ ꯃꯤꯑꯣꯏꯁꯤꯡ ꯑꯁꯦ, ꯃꯈꯣꯏꯁꯤꯡ ꯑꯁꯤꯗ ꯏꯁꯂꯥꯝ ꯍꯥꯏꯕꯁꯤ ꯃꯁꯤ ꯃꯤꯑꯣꯏꯕꯕꯨ the perfect way of lifeꯅꯤ, ꯃꯤꯑꯣꯏꯕꯒꯤ ꯄꯨꯟꯁꯤ ꯀꯥꯡꯂꯣꯟꯒꯤ ꯃꯄꯨꯡ ꯐꯥꯔꯕ ꯂꯝꯕꯤ ꯑꯃ ꯑꯣꯏꯕ ꯃꯔꯝꯅ, ꯃꯁꯤꯗ ꯃꯤꯑꯣꯏꯕꯅ ꯀꯔꯝꯕ ꯃꯑꯣꯡꯗ ꯂꯩꯒꯅꯤ ꯍꯥꯏꯗꯨ ꯏꯁꯂꯥꯝꯅ ꯇꯥꯛꯄꯒꯤ ꯑꯆꯧꯕ ꯄꯔꯥ ꯑꯃꯅꯤ ꯖꯀꯥꯠ ꯍꯥꯏꯕꯁꯤ꯫ ꯖꯀꯥꯠꯅ ꯅꯨꯡꯁꯤꯅꯕ ꯇꯥꯛꯏ꯫ ꯖꯀꯥꯠꯅ ꯂꯥꯏꯔꯕꯁꯤꯡꯕꯨ, ꯃꯈꯥꯗ ꯍꯟꯊꯈ꯭ꯔꯕ ꯂꯣ ꯀ꯭ꯂꯥꯁꯇ ꯂꯩꯈ꯭ꯔꯕꯁꯤꯡꯕꯨ, ꯃꯈꯣꯏꯁꯤꯡ ꯑꯗꯣ ꯃꯈꯣꯏꯒꯤ ꯍꯛꯇꯣ ꯄꯤꯊꯣꯛꯅꯕꯒꯤꯗꯃꯛꯇ ꯃꯈꯣꯏꯒꯤ ꯁ꯭ꯇꯦꯇꯁ ꯑꯗꯨꯕꯨ ꯈꯔ ꯊꯥꯡꯒꯠꯂꯛꯂꯒ ꯃꯈꯣꯏꯁꯨ ꯏꯅꯥꯛ ꯈꯨꯟꯕꯒꯨꯝꯅ ꯍꯤꯡꯖꯕ ꯉꯝꯅꯕꯒꯤꯗꯃꯛꯇ, ꯆꯔꯥ ꯁꯤꯠꯇꯅꯕꯒꯤꯗꯃꯛꯇ, ꯈꯔ ꯈꯖꯤꯛ ꯁꯦꯠꯂꯒ ꯆꯥꯔꯒ ꯂꯩꯕ ꯉꯝꯅꯕꯒꯤꯗꯃꯛꯇ, ꯄꯨꯟꯁꯤ ꯍꯤꯡꯕ ꯉꯝꯅꯕꯒꯤꯗꯃꯛꯇ ꯃꯈꯣꯏꯕꯨ, ꯃꯈꯣꯏꯒꯤ ꯁ꯭ꯇꯦꯇꯁ ꯑꯁꯤꯕꯨ ꯆꯤꯡꯈꯠꯂꯤꯕꯁꯦ ꯃꯁꯤ ꯖꯀꯥꯠꯀꯤ ꯁꯤꯁꯇꯦꯝꯅꯤ꯫ ꯃꯔꯝ ꯑꯗꯨꯅꯅꯤ ꯀꯨꯔꯥꯟ ꯀꯔꯤꯝꯗꯁꯨ ꯍꯟꯅ ꯍꯟꯅ 32 ꯇꯥꯏꯝꯁ ꯖꯀꯥꯠꯀꯤ ꯃꯇꯥꯡꯗ ꯍꯥꯏ, ꯅꯃꯥꯖꯒ ꯂꯣꯏꯅ ꯂꯣꯏꯅꯅ ꯍꯥꯏ ꯖꯀꯥꯠꯀꯤ ꯃꯇꯥꯡ ꯑꯁꯤ꯫ ꯑꯩꯈꯣꯏꯅ ꯖꯀꯥꯠ ꯑꯁꯤ ꯄꯤꯕ ꯃꯇꯝꯗ ꯑꯩꯈꯣꯏꯗ ꯂꯩꯕ ꯑꯃꯥꯡꯕꯗꯨ ꯁꯦꯡꯗꯣꯛꯏ꯫ ꯖꯀꯥꯠꯁꯤ ꯂꯧꯕ ꯂꯥꯛꯄ ꯃꯇꯝꯗ ꯑꯩꯈꯣꯏꯅ ꯈꯜꯂꯦ, ꯂꯧꯕ ꯂꯥꯛꯏꯕ ꯃꯤꯁꯤꯒꯤ ꯍꯛ ꯑꯣꯏꯔ ꯃꯥꯜꯂꯦ, ꯑꯩꯉꯣꯟꯗ ꯅꯤꯕ ꯂꯥꯛꯄ ꯑꯣꯏꯔ ꯃꯥꯜꯂꯦꯅ ꯈꯜꯂꯦ꯫ ꯃꯁꯤ ꯑꯩꯈꯣꯏꯒꯤ ꯑꯔꯥꯟꯕ ꯋꯥꯐꯝꯅꯤ꯫ ꯑꯩꯅ ꯑꯃꯥꯡꯕ ꯆꯥꯒꯗꯕ ꯄꯣꯠꯁꯤ ꯁꯦꯡꯗꯣꯛꯄꯤꯒꯦ ꯍꯥꯏꯅ ꯂꯥꯛꯄ ꯃꯤꯅꯤ꯫ ꯑꯩꯒꯤꯗꯃꯛꯇꯗꯤ ꯖꯀꯥꯠ ꯂꯧꯕ ꯂꯥꯛꯏꯕ ꯃꯤꯑꯣꯏꯁꯤꯡꯁꯤ, ꯖꯀꯥꯠ ꯈꯣꯝꯕ ꯂꯥꯛꯏꯕ ꯃꯤꯑꯣꯏꯁꯤꯡꯁꯤ ꯑꯩꯕꯨ ꯑꯔꯥꯟꯕ ꯂꯝꯕꯤꯗ ꯆꯠꯀꯗꯕꯗꯒꯤ ꯑꯆꯨꯝꯕ ꯂꯝꯕꯤꯗ ꯆꯠꯍꯟꯅꯕꯒꯤꯗꯃꯛꯇ ꯈꯨꯠ ꯄꯥꯏꯔꯒ ꯇꯝꯕꯤꯔꯤꯕ ꯃꯤꯑꯣꯏꯁꯤꯡꯅꯦꯅ ꯈꯜꯂꯒ ꯑꯩꯈꯣꯏ ꯍꯔꯥꯎꯖꯒꯗꯕꯅꯤ, ꯃꯍꯥꯛꯀꯤꯗꯃꯛꯇ ꯗꯨꯋꯥ ꯄꯤꯒꯗꯕꯅꯤ꯫ ꯑꯩꯅ ꯀꯔꯤꯒꯨꯝꯕ ꯑꯩꯒꯤ ꯃꯥꯜ ꯑꯁꯤ ꯍꯧꯖꯤꯛ ꯍꯧꯖꯤꯛ ꯆꯥꯟꯗꯤꯒꯤ ꯂꯩꯔꯤꯕ ꯃꯃꯜ ꯑꯁꯤ, ꯁꯤꯒꯤ ꯃꯇꯨꯡ ꯏꯟꯅ 52,500 ꯁꯤ ꯀꯅꯥꯒꯨꯝꯕꯗ ꯆꯍꯤ ꯑꯃ ꯂꯦꯝꯗꯨꯅ ꯂꯩꯕ ꯇꯥꯔꯦ, ꯀꯔꯦꯟꯁꯤ ꯄꯩꯁꯥ ꯑꯣꯏꯅ ꯑꯣꯏꯔꯣ, ꯁꯅꯥ ꯑꯣꯏꯅ ꯑꯣꯏꯔꯣ, ꯅꯠꯇ꯭ꯔꯒꯅ ꯁꯤꯜꯚꯔ ꯑꯣꯏꯅ ꯑꯣꯏꯔꯣ, ꯅꯠꯇ꯭ꯔꯒꯅ ꯀꯥꯔꯕꯥꯔꯒꯤ ꯃꯥꯜꯁꯤꯡ, ꯀꯥꯔꯕꯥꯔꯒꯤ ꯗꯨꯀꯥꯟ ꯐꯝꯕꯤꯔꯤꯕꯁꯤꯡꯕꯨꯅ ꯈꯟꯊꯕ ꯗꯔꯀꯥꯔꯅꯤ꯫ ꯗꯨꯀꯥꯟꯒꯤ ꯐꯔꯅꯤꯆꯔ ꯌꯥꯎꯔꯣꯏ, ꯗꯨꯀꯥꯟꯒꯤ ꯃꯃꯜ ꯌꯥꯎꯔꯣꯏ, ꯗꯨꯀꯥꯟꯗ ꯐꯝꯅꯕ ꯊꯥꯔꯤꯕ ꯆꯧꯀꯤ ꯌꯥꯎꯔꯣꯏ, ꯗꯨꯀꯥꯟꯗ ꯏꯟꯚꯦꯁ ꯇꯧꯔꯤꯕ, ꯌꯣꯟꯅꯕ ꯂꯩꯔꯤꯕ ꯄꯣꯠ ꯀꯦꯄꯤꯇꯦꯜ ꯃꯈꯣꯏꯗꯨ, ꯃꯈꯣꯏꯁꯤꯡꯗꯨꯒꯤ ꯃꯃꯜꯗꯨ ꯆꯍꯤ ꯑꯃ ꯍꯥꯏꯔꯤꯕ ꯃꯃꯜ ꯑꯗꯨꯅ 52,500ꯀꯤ ꯆꯥꯡ ꯑꯣꯏꯕ ꯇꯥꯔꯒꯗꯤ, ꯑꯗꯨꯒ ꯂꯩꯔꯤꯕꯁꯤ ꯆꯍꯤ ꯑꯃ ꯐꯥꯖꯤꯜꯂꯛꯄ ꯇꯥꯔꯒꯗꯤ ꯖꯀꯥꯠ ꯋꯥꯖꯤꯕ ꯑꯣꯏꯔꯦ꯫ ꯁꯅꯥ ꯈꯛꯇ ꯀꯅꯥꯒꯨꯝꯕ ꯂꯩꯕ ꯇꯥꯔꯒꯗꯤ ꯃꯣꯍꯣꯔ 7.5, 87 ꯒ꯭ꯔꯥꯝꯁ, ꯃꯣꯍꯣꯔ ꯇꯣꯂꯥ 7.5, ꯃꯣꯍꯣꯔ 7.5ꯁꯤ ꯑꯣꯟꯂꯤ ꯁꯅꯥ ꯈꯛꯇ ꯂꯩꯕ ꯃꯤꯗꯨꯗ ꯁꯤꯒꯤ ꯁꯅꯥꯒꯤ ꯊꯥꯛꯁꯤ ꯌꯧꯕ ꯇꯥꯔꯒꯗꯤ ꯖꯀꯥꯠ ꯋꯥꯖꯤꯕꯅꯤ, ꯃꯍꯥꯛ ꯖꯀꯥꯠ ꯄꯤꯒꯗꯕꯅꯤ꯫ ꯂꯨꯄꯥꯗ 612 ꯒ꯭ꯔꯥꯝ ꯁꯤꯜꯚꯔ ꯂꯩꯕ ꯇꯥꯔꯒꯗꯤ ꯖꯀꯥꯠ ꯋꯥꯖꯤꯕꯅꯤ꯫ ꯑꯗꯨꯒ ꯇꯣꯂꯥꯗ ꯑꯣꯟꯊꯣꯔꯛꯄꯗ, ꯃꯣꯍꯣꯔꯗ ꯑꯣꯟꯊꯣꯔꯛꯄꯗ 52.500 ꯃꯣꯍꯣꯔ꯫ ꯁꯤꯒꯤꯁꯤ ꯂꯨꯄꯥꯗ ꯂꯩꯕ ꯃꯇꯝꯗ ꯖꯀꯥꯠ ꯋꯥꯖꯤꯕꯅꯤ꯫ ꯄꯤꯒꯗꯧꯔꯤꯕ ꯆꯥꯡꯅ ꯏꯃꯥꯝ ꯑꯕꯨ ꯍꯅꯤꯐꯥꯒꯤ ꯅꯖꯤꯛꯇ ꯑꯌꯥꯝꯕꯅ ꯄ꯭ꯔꯤꯊꯤꯕꯤꯗ ꯆꯠꯅꯔꯤꯕꯁꯤ, ꯃꯨꯁꯜꯃꯥꯟꯁꯤꯡ ꯆꯠꯅꯔꯤꯕꯁꯤ ꯂꯨꯄꯥꯗ ꯑꯣꯏꯅ ꯇꯧꯏ꯫ 2.5% ꯄꯤꯒꯗꯕꯅꯤ꯫ 100ꯗ ꯂꯨꯄꯥ 2.5, 1000ꯗ 25, 1000ꯗ 2500, 1 ꯂꯥꯈꯇ 2500, 1 ꯀ꯭ꯔꯣꯔ ꯂꯩꯕ ꯃꯇꯝꯗ 2,50,000 ꯔꯨꯄꯤꯁ ꯑꯁꯤ ꯖꯀꯥꯠ ꯄꯤꯒꯗꯕꯅꯤ꯫ ꯇꯦꯟꯅ 2.5% ꯄꯤꯒꯗꯕꯅꯤ ꯖꯀꯥꯠꯁꯤ꯫ ꯖꯀꯥꯠ ꯑꯃꯥꯡꯕꯅꯤ꯫ ꯀꯅꯥꯒꯨꯝꯕꯅ ꯃꯥ ꯁꯦꯜ ꯊꯨꯝ ꯌꯥꯝꯅ ꯂꯩ, ꯀꯔꯕꯥꯔ ꯇꯧꯔꯤ, ꯁꯅꯥ ꯂꯨꯄꯥ ꯂꯩ, ꯖꯀꯥꯠ ꯄꯤꯊꯣꯛꯇ꯭ꯔꯦ, ꯑꯗꯨꯒ ꯈꯜꯂꯦ ꯖꯀꯥꯠ ꯑꯩꯒꯤ ꯍꯛꯅꯦꯅ, ꯃꯍꯥꯛ ꯃꯗꯨ ꯑꯔꯥꯟꯕꯅꯤ꯫ ꯖꯀꯥꯠꯇꯤ ꯑꯜꯂꯥꯍꯒꯤ ꯃꯥꯜꯅꯤ, ꯑꯩꯈꯣꯏ ꯈꯨꯗꯤꯡꯃꯛ ꯑꯜꯂꯥꯍꯒꯤ ꯃꯥꯜꯅꯤ꯫ ꯑꯜꯂꯥꯍꯒꯤ ꯃꯥꯏꯀꯩꯗ ꯆꯠꯂꯗꯕꯅꯤ꯫ ꯑꯆꯧ ꯑꯆꯧꯕ ꯄꯩꯁꯥ ꯄꯥꯏꯕ ꯀꯌꯥꯁꯨ ꯑꯜꯂꯥꯍꯒꯤ ꯃꯥꯏꯀꯩꯗ ꯆꯠꯈ꯭ꯔꯦ꯫ ꯃꯔꯝ ꯑꯗꯨꯅ ꯖꯀꯥꯠ ꯑꯁꯤ ꯑꯩꯅ ꯄꯤꯗꯕ ꯇꯥꯔꯒꯗꯤ ꯑꯩꯒꯤ ꯂꯩꯔꯤꯕ ꯃꯥꯜꯁꯦ ꯏꯁꯤꯡ ꯕꯥꯔꯇꯤꯟ ꯑꯃꯗ, ꯁꯦꯟꯇꯦꯛꯁ ꯑꯃꯗ ꯌꯨꯔꯤꯟ ꯗ꯭ꯔꯣꯞ ꯑꯃ ꯊꯥꯖꯤꯟꯕ ꯃꯇꯝꯗ ꯄꯨꯟꯅ ꯃꯥꯡꯕꯒꯨꯝ, ꯑꯩꯒꯤ ꯑꯁꯦꯡꯕ ꯄꯩꯁꯥꯗꯨꯁꯨ ꯂꯣꯏꯅ ꯃꯥꯡꯉ ꯂꯩꯒꯅꯤ, ꯖꯀꯥꯠ ꯄꯤꯗꯕ ꯇꯥꯔꯒꯗꯤ꯫ ꯖꯀꯥꯠ ꯍꯥꯏꯕꯁꯤ ꯔꯥꯏꯠ ꯑꯣꯐ ꯄꯨꯋꯔ, ꯂꯣ ꯀ꯭ꯂꯥꯁꯇ ꯂꯩꯔꯤꯕ ꯃꯤꯑꯣꯏꯁꯤꯡꯁꯦ, ꯍꯟꯊꯕ ꯃꯤꯑꯣꯏꯁꯤꯡ, ꯐꯥꯏꯅꯥꯟꯁꯤꯌꯦꯜꯂꯤ ꯋꯤꯛ ꯑꯣꯏꯔꯤꯕ ꯃꯤꯑꯣꯏꯁꯤꯡ ꯑꯗꯣ ꯃꯈꯣꯏꯒꯤ ꯍꯛꯅꯦ ꯖꯀꯥꯠꯁꯤ, ꯑꯩꯒꯤ ꯅꯠꯇꯦ꯫ ꯑꯜꯂꯥꯍꯅ ꯑꯩꯉꯣꯟꯗ ꯄꯤꯔꯛꯄꯅꯦ, ꯑꯗꯨꯒ ꯆꯥꯡ ꯌꯦꯡꯕꯅꯦ ꯑꯜꯂꯥꯍꯅ꯫ ꯑꯩꯅ ꯅꯉꯣꯟꯗ ꯄꯤꯔꯤꯕ ꯃꯥꯜꯁꯦ ꯂꯥꯏꯔꯕꯁꯤꯡꯒꯤꯁꯨ ꯍꯛ ꯌꯥꯎꯔꯤ, ꯍꯛꯇꯨ ꯅꯈꯣꯏ ꯄꯤꯊꯣꯛꯄ꯭ꯔꯥ ꯄꯤꯊꯣꯛꯇꯕ꯭ꯔꯥ ꯍꯥꯏꯕꯗꯨ ꯃꯗꯨ ꯌꯦꯡꯅꯕꯒꯤꯗꯃꯛꯇꯅꯤ꯫ ꯑꯗꯨꯅ ꯑꯩꯈꯣꯏꯅ ꯖꯀꯥꯠꯀꯤ ꯃꯥꯜꯁꯤ ꯐꯖꯅ ꯍꯣꯠꯇ꯭ꯔꯕ, ꯐꯖꯅ ꯀ꯭ꯂꯤꯌꯥꯔ ꯄꯥꯔꯒ ꯍꯣꯠꯇꯕ, ꯑꯗꯨ ꯑꯣꯏꯕ ꯇꯥꯔꯒꯗꯤ ꯑꯩꯈꯣꯏꯒꯤ ꯃꯥꯜ ꯃꯥꯡꯒꯅꯤ, ꯑꯩꯈꯣꯏꯅ ꯁꯤꯖꯤꯟꯅꯔꯤꯕꯁꯦ ꯑꯃꯥꯡꯕ ꯑꯣꯏꯒꯅꯤ꯫ ꯃꯗꯨ ꯆꯥꯔꯒ ꯇꯧꯕ ꯏꯕꯥꯗꯠ, ꯃꯗꯨ ꯄꯤꯖꯔꯝꯕ ꯏꯆꯥ ꯏꯁꯨꯁꯤꯡ, ꯃꯗꯨ ꯑꯐꯕ ꯑꯣꯏꯔꯛꯑꯣꯏ꯫ ꯖꯀꯥꯠꯁꯤ ꯑꯜꯂꯥꯍꯒꯤ ꯍꯛꯅꯤ꯫ ꯏꯁꯂꯥꯝ ꯁꯔꯤꯌꯠꯀꯤ ꯋꯥꯐꯝꯁꯤꯡꯗ ꯀꯨꯔꯥꯟꯗ ꯌꯥꯎꯗꯕꯗ ꯍꯗꯤꯁꯇꯒꯤ ꯑꯣꯏꯔꯛꯄ ꯌꯥꯎꯏ꯫ ꯑꯗꯨꯕꯨ ꯀꯨꯔꯥꯟꯗ ꯌꯥꯎꯔꯤꯕ ꯅꯁꯁꯦ ꯀꯠꯏ, ꯃꯦꯟꯗꯦꯇꯔꯤ ꯑꯣꯏꯕ, ꯁꯨꯞꯊꯥ ꯊꯥꯗꯣꯛꯄ ꯌꯥꯗꯕ ꯅꯃꯥꯖ ꯃꯇꯝ ꯃꯉꯥ ꯗꯔꯀꯥꯔ ꯑꯣꯏꯕꯒꯨꯝꯅ ꯖꯀꯥꯠꯁꯨ ꯗꯔꯀꯥꯔꯅꯤ꯫ ꯖꯀꯥꯠ ꯂꯧꯕ ꯂꯥꯛꯏꯕꯁꯤꯡꯕꯨ ꯍꯟꯊꯅ ꯌꯦꯡꯕꯤꯒꯅꯨ꯫ ꯀꯌꯥꯃꯠꯀꯤ ꯈꯨꯗꯝꯒꯤ ꯃꯅꯨꯡꯗꯒꯤ ꯑꯃꯗꯤ ꯀꯔꯤꯅꯣ? ꯖꯀꯥꯠꯁꯤ ꯄꯤꯅꯕꯒꯤꯗꯃꯛꯇ ꯁꯅꯥꯁꯤ ꯄꯨꯔ ꯄꯨꯔꯒ ꯆꯦꯟꯅꯒꯅꯤ꯫ ꯖꯀꯥꯠ ꯂꯧꯕꯤꯅꯕ ꯀꯅꯥꯝꯇ ꯂꯩꯔꯣꯏ꯫ ꯖꯀꯥꯠꯀꯤ ꯃꯒꯨꯟ ꯈꯪꯉꯛꯑ ꯃꯇꯨꯡꯗ꯫ ꯉꯁꯤ ꯑꯩꯈꯣꯏ ꯖꯀꯥꯠ ꯃꯒꯨꯟ ꯈꯪꯗꯦ꯫ ꯖꯀꯥꯠ ꯑꯁꯤ ꯀꯔꯤꯒꯨꯝꯕ ꯇꯧꯍꯧꯗꯕ ꯇꯥꯔꯒꯗꯤ ꯑꯩꯒꯤ ꯑꯇꯣꯞꯄ ꯏꯕꯥꯗꯠꯁꯤꯡꯁꯤ ꯂꯣꯏꯅ ꯏꯐꯦꯛ ꯑꯣꯏꯔꯛꯀꯅꯤ꯫ ꯖꯀꯥꯠ ꯀꯅꯥꯗ ꯄꯤꯒꯅꯤ? ꯑꯍꯥꯟꯕꯗ ꯐꯀꯤꯔ, ꯂꯥꯏꯔꯕ ꯃꯤꯗ ꯄꯤꯒꯅꯤ꯫ ꯃꯤꯑꯣꯏꯕꯒꯤ ꯗꯔꯀꯥꯔ ꯑꯣꯏꯕ, ꯈꯨꯗꯝ ꯑꯣꯏꯅ ꯀꯅꯥꯒꯨꯝꯕ ꯀꯥꯔ ꯂꯩ, ꯑꯣꯐꯤꯁ ꯆꯠꯅꯕ, ꯀꯥꯔꯒꯤ ꯃꯃꯜ ꯄꯥꯔꯣꯏ, ꯖꯀꯥꯠ ꯅꯠꯇꯦ, ꯃꯥꯒꯤ ꯗꯔꯀꯥꯔꯅꯤ꯫ ꯀꯅꯥꯒꯨꯝꯕꯒꯤ ꯃꯣꯕꯥꯏꯜ ꯂꯨꯄꯥ ꯂꯥꯈ 1 ꯄꯤꯕ ꯂꯩ, ꯃꯥ ꯃꯣꯕꯥꯏꯜ ꯗꯔꯀꯥꯔꯒꯤꯅꯤ, ꯖꯀꯥꯠ ꯋꯥꯖꯤꯕ ꯑꯣꯏꯗꯦ꯫ ꯀꯅꯥꯒꯨꯝꯕꯅ ꯈꯨꯗꯣꯞ ꯁꯤꯔꯤ, ꯗꯥꯏꯃꯟꯒꯤ, ꯔꯨꯕꯤꯒꯤ, ꯑꯇꯥꯡ ꯑꯇꯥꯡꯕ ꯅꯨꯡ, ꯃꯁꯥ ꯁꯤꯖꯤꯟꯅꯅꯕꯅꯤ, ꯖꯀꯥꯠ ꯋꯥꯖꯤꯕ ꯑꯣꯏꯗꯦ꯫ ꯁꯅꯥ ꯂꯨꯄꯥꯗꯗꯤ ꯁꯤꯖꯤꯟꯅꯔꯒꯁꯨ, ꯗꯔꯀꯥꯔꯒꯤ ꯑꯣꯏꯅ ꯑꯎꯟꯄꯣꯠꯇ ꯍꯥꯞꯄꯛꯄ ꯑꯣꯏꯕ ꯇꯥꯔꯒꯁꯨ, ꯗꯔꯀꯥꯔꯒꯤ ꯑꯣꯏꯅ ꯁꯤꯖꯤꯟꯅꯔꯒꯁꯨ, ꯁꯅꯥ ꯂꯨꯄꯥꯗꯗꯤ ꯖꯀꯥꯠ ꯀꯝꯄꯜꯁꯔꯤ ꯋꯥꯖꯤꯕꯅꯤ, ꯕꯤꯖꯤꯅꯦꯁꯀꯤ ꯑꯣꯏꯔꯁꯨ ꯑꯣꯏꯗ꯭ꯔꯁꯨ꯫ ꯗꯨꯀꯥꯟꯁꯤꯡꯗ ꯅꯨꯡꯒꯤ ꯀꯥꯔꯕꯥꯔ ꯇꯧꯕ ꯂꯩꯕ, ꯗꯥꯏꯃꯟꯒꯤ ꯑꯗꯨ ꯑꯗ ꯂꯩꯔꯤꯕ ꯈꯨꯗꯤꯡꯃꯛꯁꯤ ꯃꯈꯣꯏꯒꯤꯗꯤ ꯖꯀꯥꯠ ꯋꯥꯖꯤꯕꯅꯤ꯫ ꯕꯤꯖꯤꯅꯦꯁꯀꯤ ꯑꯣꯏꯕ ꯇꯥꯔꯒꯗꯤ ꯋꯥꯖꯤꯕꯅꯤ, ꯄꯥꯔꯁꯣꯅꯦꯜ ꯌꯨꯁꯀꯤ ꯖꯀꯥꯠ ꯋꯥꯖꯤꯕ ꯂꯩꯇꯦ꯫ ꯑꯩꯒꯤ ꯐꯤꯔꯣꯜꯁꯤꯡ ꯆꯍꯤ ꯑꯃꯗ ꯁꯦꯠꯅꯕꯒꯤ ꯐꯤ ꯃꯈꯜ ꯃꯉꯥ ꯇꯔꯨꯛ ꯂꯩ ꯑꯩꯒꯤ, ꯃꯇꯝ ꯃꯇꯝ, ꯑꯣꯀꯦꯖꯅꯦꯜꯂꯤ, ꯋꯦꯗꯤꯡꯒꯤꯅꯤ, ꯃꯇꯝ ꯃꯇꯝꯗ ꯁꯦꯠꯂꯤ, ꯖꯀꯥꯠ ꯑꯗꯨꯗꯨ ꯄꯥꯔꯣꯏ, ꯖꯀꯥꯠ ꯋꯥꯖꯤꯕ ꯑꯣꯏꯔꯣꯏ꯫ ꯑꯩꯒꯤ ꯂꯧ ꯏꯪꯈꯣꯜ ꯂꯩ, ꯂꯧ ꯏꯪꯈꯣꯜꯁꯤꯗꯒꯤ ꯐꯧ ꯆꯥꯔꯛꯏ, ꯐꯧ ꯀꯥꯔꯛꯏ, ꯏꯟꯖꯥꯡ ꯅꯥꯄꯤ ꯀꯥꯔꯛꯏ, ꯆꯥꯔꯤ, ꯂꯝꯗꯨꯒꯤ ꯃꯃꯜꯗꯨ ꯑꯣꯏꯔꯣꯏ, ꯂꯧꯗꯨꯒꯤ ꯃꯃꯜꯗꯨ ꯑꯣꯏꯔꯣꯏ꯫ ꯑꯗꯨ ꯃꯈꯣꯏ ꯖꯀꯥꯠ ꯋꯥꯖꯤꯕ ꯑꯣꯏꯔꯣꯏ, ꯑꯩꯒꯤ ꯗꯔꯀꯥꯔ ꯑꯣꯏꯕꯅꯤ꯫ ꯂꯧ ꯁꯪꯉꯝ 5 ꯂꯩꯔꯦ, ꯁꯪꯉꯝ 2ꯅ ꯀꯣꯟꯅꯩ, ꯁꯪꯉꯝ 3 ꯑꯃꯒꯤ ꯐꯣꯁꯣꯜ ꯂꯦꯝꯃꯤ, ꯖꯀꯥꯠ ꯋꯥꯖꯤꯕ ꯑꯣꯏꯔꯣꯏ꯫ ꯐꯤꯇ꯭ꯔꯥꯗꯤ ꯋꯥꯖꯤꯕ ꯑꯣꯏꯒꯅꯤ, ꯀꯨꯔꯕꯥꯅꯤ ꯋꯥꯖꯤꯕ ꯑꯣꯏꯒꯅꯤ, ꯖꯀꯥꯠꯇꯤ ꯋꯥꯖꯤꯕ ꯑꯣꯏꯔꯣꯏ꯫ ꯖꯀꯥꯠ ꯋꯥꯖꯤꯕ ꯑꯣꯏꯒꯗꯧꯔꯤꯁꯤ ꯄꯣꯠꯂꯝ ꯃꯔꯤꯅꯤ: ꯁꯅꯥꯒ, ꯂꯨꯄꯥꯒ, ꯀꯥꯔꯕꯥꯔꯒꯤ ꯄꯣꯠꯁꯤꯡ, ꯀꯔꯦꯟꯁꯤꯒ, ꯁꯤ ꯖꯀꯥꯠ ꯋꯥꯖꯤꯕ ꯑꯣꯏꯒꯅꯤ꯫ ꯑꯩꯅ ꯀꯥꯔꯕꯥꯔꯒꯤꯅꯦꯅ ꯂꯝ ꯑꯃ ꯂꯩꯔꯦ, ꯀꯥꯔꯕꯥꯔꯒꯤꯅꯦ ꯂꯝꯅꯤ, ꯔꯤꯌꯦꯜ ꯏꯁꯇꯦꯠꯀꯤ ꯕꯤꯖꯤꯅꯦꯁ ꯇꯧꯅꯕꯒꯤꯗꯃꯛꯇ, ꯂꯝꯁꯤ ꯀꯥꯔꯕꯥꯔ ꯇꯧꯅꯕꯒꯤꯗꯃꯛꯇ ꯗꯂꯥꯜꯅ ꯀꯅꯥꯒꯨꯝꯕꯅ ꯂꯝꯁꯤ ꯂꯩꯁꯤꯜꯂꯦ, ꯈꯔ ꯁꯦꯝꯖꯤꯜꯂꯒ ꯌꯣꯟꯒꯦꯅ, ꯂꯝꯗꯨꯒꯤ ꯑꯦꯃꯥꯎꯟꯗꯨꯗ ꯍꯣꯠꯂꯒ ꯖꯀꯥꯠ ꯄꯤꯒꯅꯤ꯫ ꯀꯅꯥꯒꯨꯝꯕꯒꯤ ꯂꯝ ꯂꯩ, ꯗꯨꯀꯥꯟ ꯁꯥꯖꯤꯜꯂꯦ, ꯕꯤꯖꯤꯅꯦꯁ ꯇꯧꯅꯕꯒꯤ, ꯃꯥ ꯗꯨꯀꯥꯟ ꯁꯥꯖꯤꯜꯂꯦ, ꯗꯨꯀꯥꯟꯗꯨꯗꯒꯤ ꯚꯥꯔꯥꯗ ꯁꯥꯜꯂꯦ, ꯚꯥꯔꯥꯗꯩ ꯖꯀꯥꯠ ꯋꯥꯖꯤꯕ ꯑꯣꯏꯒꯅꯤ, ꯂꯝꯗꯨꯗꯩ ꯑꯣꯏꯔꯣꯏ꯫ ꯃꯥꯒꯤ ꯂꯩꯖꯕ ꯂꯝꯗ, ꯂꯝꯗꯨ ꯃꯥ ꯔꯤꯌꯦꯜ ꯏꯁꯇꯦꯠꯀꯤꯅꯦ, ꯕꯤꯖꯤꯅꯦꯁꯀꯤꯅꯦꯅ ꯈꯜꯂꯒ ꯂꯧꯈꯤꯕ ꯅꯠꯇꯦ꯫ ꯗꯨꯀꯥꯟ ꯁꯥꯔꯒ ꯚꯥꯔꯥꯗꯅꯤ, ꯚꯥꯔꯥꯗꯨꯗꯒꯤ ꯃꯥꯒꯤ ꯅꯦꯁꯦꯁꯔꯤ ꯔꯤꯀ꯭ꯋꯥꯌꯔ, ꯃꯥꯒꯤ ꯑꯦꯛꯁꯄꯦꯟꯗꯤꯆꯔ, ꯌꯔꯂꯤ, ꯆꯍꯤ ꯑꯃꯒꯤ ꯑꯦꯛꯁꯄꯦꯟꯗꯤꯆꯔꯁꯤ ꯂꯧꯊꯣꯛꯈ꯭ꯔꯕ ꯃꯇꯨꯡꯗ, 52,500 ꯂꯦꯝꯕ ꯇꯥꯔꯒꯗꯤ ꯖꯀꯥꯠ ꯄꯤꯕ ꯗꯔꯀꯥꯔꯅꯤ, ꯃꯍꯥꯛ ꯖꯀꯥꯠ ꯄꯤꯒꯗꯕꯅꯤ꯫ ꯁꯨꯃꯥꯏꯅ ꯇꯧꯗꯅ ꯂꯥꯏꯔꯕ ꯍꯥꯏꯕꯗꯤ 52,500ꯁꯤ ꯆꯍꯤ ꯑꯃ ꯃꯉꯣꯟꯗ ꯂꯦꯐ ꯑꯣꯚꯔ ꯑꯣꯏꯔꯒ, ꯂꯦꯝꯃꯒ, ꯃꯉꯣꯟꯗ ꯇꯆ ꯇꯧꯗꯕꯗ, ꯑꯇꯣꯞꯄ ꯃꯥꯒꯤ ꯅꯦꯁꯦꯁꯤꯇꯤ ꯑꯣꯏꯕ, ꯗꯔꯀꯥꯔ ꯑꯣꯏꯕꯁꯤꯡꯁꯤꯗꯒꯤ ꯂꯦꯝꯃꯒ ꯂꯩꯕ ꯇꯥꯔꯒꯗꯤ, ꯃꯔꯛꯇ, ꯆꯍꯤꯒꯤ ꯃꯔꯛꯇ ꯂꯦꯝꯃꯨꯗ꯭ꯔꯒꯁꯨ, ꯑꯍꯧꯕꯗ ꯂꯦꯝꯃꯝꯃꯦ, ꯈꯨꯗꯝ ꯑꯣꯏꯅ ꯔꯝꯖꯥꯟꯗ ꯂꯩꯔꯝꯃꯦ, ꯃꯔꯛꯇ ꯂꯩꯔꯨꯗ꯭ꯔꯦ ꯊꯥ 2-3ꯒꯤ ꯃꯔꯨꯞ, ꯑꯗꯨꯒ ꯃꯊꯪꯒꯤ ꯔꯝꯖꯥꯟꯗ ꯑꯃ ꯍꯥꯟꯅ ꯂꯥꯛꯄ ꯇꯥꯔꯒꯗꯤ, ꯆꯍꯤ ꯄꯨꯝꯕꯁꯤ ꯃꯍꯥꯛꯉꯣꯟꯗ ꯄꯩꯁꯥꯗꯨ ꯂꯩꯌꯦꯅ ꯂꯧꯒꯅꯤ, ꯖꯀꯥꯠ ꯄꯤꯒꯅꯤ ꯆꯍꯤ ꯑꯃ ꯐꯥꯕ ꯃꯇꯝꯗ꯫ ꯃꯤꯁꯀꯤꯟ ꯍꯥꯏꯕꯗꯤ ꯍꯦꯟ ꯇꯨ ꯃꯥꯎꯠ ꯑꯣꯏꯕ, ꯍꯧꯖꯤꯛꯀꯤ ꯆꯥꯔꯒ ꯍꯣꯔꯦꯟꯒꯤ ꯂꯩꯇꯕ ꯃꯤꯁꯀꯤꯟ꯫ ꯃꯤꯁꯀꯤꯟꯒꯤ ꯗꯤꯐꯤꯅꯤꯁꯟ ꯃꯌꯥꯝ ꯄꯤꯅꯩ꯫ ꯑꯗꯨꯒꯤ ꯃꯅꯨꯡꯗ ꯂꯥꯏꯔꯤꯛꯇ ꯂꯩꯕꯗ, ꯐꯇ꯭ꯋꯥꯒꯤ ꯂꯥꯏꯔꯤꯛꯇ ꯂꯩꯕꯗ ꯈ꯭ꯋꯥꯏꯗꯒꯤ ꯑꯣꯊꯦꯟꯇꯤꯛ ꯑꯣꯏꯕ ꯗꯤꯐꯤꯅꯤꯁꯟꯗꯤ ꯍꯦꯟ ꯇꯨ ꯃꯥꯎꯠ, ꯃꯍꯥꯛ ꯑꯁꯤ ꯆꯥꯅ ꯊꯛꯅ ꯉꯁꯤꯒꯤ ꯆꯥꯔꯒ ꯍꯣꯔꯦꯟꯒꯤ ꯍꯌꯦꯡꯒꯤ ꯂꯩꯇꯕꯒꯨꯝꯕ, ꯑꯗꯨꯒꯨꯝꯕꯗꯨ ꯃꯤꯁꯀꯤꯟꯅꯤ꯫ ꯁꯨꯃꯥꯏꯅ ꯇꯧꯗꯅ ꯀꯅꯥꯒꯨꯝꯕꯁꯤ ꯁꯦꯜ ꯌꯥꯝ ꯄꯥꯏꯔꯝꯃꯤ, ꯑꯗꯨꯕꯨ ꯃꯥ ꯂꯟꯗꯣꯟ ꯇꯣꯟꯕꯗꯒꯤ ꯄꯨꯠꯊꯗ ꯂꯩꯔꯦ, ꯃꯥꯁꯨ ꯋꯥꯔꯦ ꯐꯖꯅ꯫ ꯂꯟꯗꯣꯟ ꯇꯣꯜꯂꯤꯕ ꯃꯤꯗꯨꯗ ꯂꯟꯗꯣꯟ ꯁꯤꯡꯍꯟꯅꯕꯒꯤꯗꯃꯛꯇ ꯃꯉꯣꯟꯗ ꯖꯀꯥꯠ ꯄꯤꯁꯤꯟꯕ ꯌꯥꯏ꯫ ꯁꯨꯃꯥꯏꯅ ꯇꯧꯗꯅ ꯑꯜꯂꯥꯍꯒꯤ ꯂꯝꯕꯤꯗ ꯂꯩꯕ, ꯈꯨꯗꯝ ꯑꯣꯏꯅ ꯇꯜꯕꯥꯁꯤꯡ, ꯏꯃꯥꯝ ꯑꯣꯏꯔꯤꯕ, ꯉꯁꯤ ꯑꯩꯈꯣꯏꯅ ꯈꯔ ꯈꯖꯤꯛ ꯋꯥ ꯉꯥꯡꯕ ꯉꯝꯖꯔꯤꯕ, ꯉꯁꯤ ꯎꯂꯃꯥꯁꯤꯡꯅ ꯃꯁꯖꯤꯗ ꯃꯁꯖꯤꯗꯇ ꯉꯥꯡꯕ ꯉꯝꯃꯤꯕ, ꯁꯤꯕ ꯃꯇꯝꯗ ꯖꯅꯥꯖꯥ ꯁꯣꯟꯕꯤꯔꯤꯕ, ꯁꯨꯃꯥꯏꯅ ꯇꯧꯗꯅ ꯏꯁꯂꯥꯝꯒꯤ ꯁꯔꯤꯌꯠꯀꯤ ꯗꯔꯀꯥꯔ ꯑꯣꯏꯕ ꯃꯇꯝꯗ ꯎꯂꯃꯥꯁꯤꯡ, ꯍꯥꯐꯤꯖꯁꯤꯡꯅ ꯇꯔꯥꯋꯤ ꯁꯣꯜꯂꯤꯕ, ꯀꯨꯔꯥꯟ ꯇꯥꯍꯜꯂꯤꯕ, ꯁꯨꯟꯅꯇꯦ ꯃꯨꯑꯛꯀꯗꯥ ꯑꯃ ꯔꯝꯖꯥꯟꯗ ꯄꯥꯡꯊꯣꯛꯄ ꯉꯝꯍꯜꯂꯤꯕꯁꯤ, ꯃꯁꯤꯒꯤ ꯄ꯭ꯔꯣꯗꯛꯁꯟ ꯃꯁꯤ ꯀꯗꯥꯏꯗ? ꯃꯗꯔꯁꯥꯁꯤꯡꯗꯒꯤ ꯄꯨꯊꯣꯔꯛꯄꯅꯤ꯫ ꯁꯤꯒꯨꯝꯕ ꯃꯗꯔꯁꯥꯁꯤꯡꯁꯦ ꯑꯜꯂꯥꯍꯒꯤ ꯂꯝꯕꯤꯗ ꯊꯕꯛ ꯇꯧꯔꯤꯕꯁꯤꯡꯁꯦ, ꯃꯈꯣꯏꯁꯤꯡꯗ ꯖꯀꯥꯠ ꯄꯤꯕ ꯌꯥꯏ꯫ ꯁꯨꯃꯥꯏꯅ ꯇꯧꯗꯅ ꯍꯥꯟꯅꯗꯤ ꯂꯩꯔꯝꯕ, ꯍꯧꯖꯤꯛ ꯂꯩꯇ꯭ꯔꯕꯁꯤꯡꯁꯨ ꯂꯩꯔꯦ꯫ ꯃꯇꯝ ꯑꯃꯗ ꯃꯈꯣꯏ ꯑꯗꯨ ꯄꯜꯂꯨꯕꯒꯤ ꯗꯔꯀꯥꯔ ꯑꯣꯏꯗ꯭ꯔꯦ꯫ ꯍꯧꯖꯤꯛ ꯑꯣꯏꯅ ꯃꯗꯨꯗꯤ ꯀꯦꯟꯁꯦꯜ ꯇꯧꯈ꯭ꯔꯦ꯫ ꯃꯇꯝ ꯑꯃꯗ ꯂꯩꯔꯝꯕ ꯂꯩ꯫ ꯖꯀꯥꯠꯀꯤ ꯃꯈꯜ ꯄꯤꯒꯗꯕꯁꯤ ꯃꯈꯣꯏ ꯅꯤꯄꯥꯟꯗꯅꯤ꯫ ꯑꯗꯨꯕꯨ ꯃꯈꯣꯏ ꯅꯤꯄꯥꯟꯁꯤ ꯃꯅꯨꯡꯗꯒꯤ ꯃꯈꯣꯏ ꯈꯔ ꯑꯃꯗꯤ, ꯃꯈꯜ ꯈꯔ ꯑꯃꯗꯤ ꯍꯧꯖꯤꯛ ꯍꯧꯖꯤꯛꯇꯤ ꯂꯩꯇ꯭ꯔꯦ꯫ ꯒꯨꯂꯥꯝꯒꯤ ꯃꯤꯅꯥꯏꯒꯤ ꯂꯩꯈꯤꯗ꯭ꯔꯦ꯫ ꯑꯗꯨꯒ ꯑꯇꯣꯞ ꯑꯇꯣꯞꯄ ꯃꯈꯜ ꯈꯔ ꯑꯃꯁꯨ ꯂꯩꯔꯤ, ꯃꯈꯣꯏꯁꯤꯡꯗꯨ ꯂꯩꯇ꯭ꯔꯦ꯫ ꯑꯗꯨꯅ ꯃꯔꯨ ꯑꯣꯏꯅ ꯍꯧꯖꯤꯛ ꯂꯩꯔꯤꯕꯁꯤ ꯌꯇꯤꯝ꯫ ꯌꯇꯤꯝ ꯍꯥꯏꯁꯤ ꯃꯃꯥ ꯂꯩꯇꯕ ꯅꯠꯇꯦ, ꯌꯇꯤꯝ ꯍꯥꯏꯕꯁꯤ ꯃꯄꯥ ꯂꯩꯇꯕꯅꯤ꯫ ꯌꯇꯤꯝ ꯍꯥꯏꯕꯁꯤ ꯕꯥꯂꯤꯛ ꯐꯥꯗꯕ ꯅꯠꯇꯦ, ꯕꯥꯂꯤꯛ ꯐꯥꯔꯕꯗꯨ ꯅꯠꯇꯦ, ꯕꯥꯂꯤꯛ ꯐꯥꯗ꯭ꯔꯤꯕꯗꯨꯈꯛ ꯌꯇꯤꯝꯅꯤ꯫ ꯑꯩꯈꯣꯏꯅ ꯌꯇꯤꯝ ꯂꯩꯍꯧꯕꯅꯤ ꯍꯥꯏꯔꯒ ꯂꯣꯏꯅ ꯕꯥꯂꯤꯛ ꯐꯥꯔꯕ ꯌꯇꯤꯝꯅꯤ, ꯁꯤ ꯂꯥꯜꯂꯤ꯫ ꯕꯥꯂꯤꯛ ꯐꯥꯗ꯭ꯔꯤꯕ, ꯑꯗꯜ ꯑꯣꯏꯗ꯭ꯔꯤꯕ, ꯕꯥꯂꯤꯛ ꯐꯥꯗ꯭ꯔꯤꯕ ꯃꯈꯣꯏꯗꯨ ꯌꯇꯤꯝꯅꯤ, ꯃꯄꯥ ꯂꯩꯇꯕ ꯃꯈꯣꯏꯗꯨ ꯌꯇꯤꯝꯅꯤ, ꯃꯈꯣꯏꯕꯨ ꯌꯇꯤꯝ ꯀꯧꯒꯅꯤ꯫ ꯑꯗꯨꯅ ꯃꯈꯣꯏꯁꯤꯡꯁꯤꯗ ꯖꯀꯥꯠ ꯄꯤꯕ ꯌꯥꯏ, ꯃꯈꯣꯏ ꯄꯩꯁꯥ ꯂꯩꯔꯁꯨ ꯂꯩꯇ꯭ꯔꯁꯨ ꯌꯇꯤꯝꯗ ꯄꯤꯕ ꯌꯥꯏ꯫ ꯃꯔꯝꯗꯤ ꯌꯇꯤꯝ ꯍꯥꯏꯕꯁꯤꯗꯤ ꯇꯣꯉꯥꯟꯕ ꯑꯃ, ꯃꯈꯣꯏꯁꯤꯗꯤ ꯑꯜꯂꯥꯍꯒꯤ ꯃꯥꯏꯀꯩꯗꯒꯤ ꯌꯇꯤꯝꯒꯤ, ꯀꯅꯥꯒꯨꯝꯕ ꯌꯇꯤꯝꯒꯤ ꯃꯀꯣꯛꯇ ꯅꯥꯟꯊꯕ ꯃꯇꯝꯗ ꯃꯥꯒꯤ ꯃꯁꯝꯁꯤꯗ ꯌꯥꯎꯔꯤꯕ ꯃꯈꯣꯏꯗꯣ, ꯈꯨꯠꯀꯤ ꯃꯈꯥꯗ ꯂꯥꯛꯏꯕ ꯁꯝ ꯃꯈꯣꯏꯗꯣ, ꯃꯗꯨꯒꯤ ꯃꯍꯨꯠ ꯑꯣꯏꯅ ꯁꯋꯥꯕ ꯂꯣꯏꯅ ꯐꯪꯒꯅꯤ, ꯁꯝꯈꯣꯡ ꯈꯨꯗꯤꯡꯒꯤ ꯁꯋꯥꯕ ꯐꯪꯒꯅꯤ ꯍꯥꯏꯅ꯫ ꯑꯗꯨꯅ ꯖꯀꯥꯠ ꯍꯥꯏꯕꯁꯤ ꯑꯩꯈꯣꯏꯒꯤ ꯙꯔꯃꯗ ꯊꯝꯕꯤꯔꯝꯃꯤꯕꯁꯤ ꯌꯥꯝꯅ ꯐꯖꯕ ꯁꯤꯁꯇꯦꯝ ꯑꯃꯅꯤ꯫ ꯑꯩꯈꯣꯏ ꯃꯁꯦꯟ ꯅꯨꯡꯁꯤꯅꯧ, ꯂꯥꯏꯔꯕꯕꯨ ꯌꯦꯡꯕꯤꯌꯨ, ꯂꯥꯏꯔꯕꯒꯤ ꯍꯛ ꯑꯩꯉꯣꯟꯗ ꯂꯩꯔꯁꯨ ꯄꯤꯊꯣꯛꯎ, ꯂꯥꯏꯔꯕꯁꯨ ꯃꯤꯅꯤ, ꯃꯈꯣꯏꯁꯨ ꯃꯤꯅꯤ, ꯃꯈꯣꯏꯕꯨ ꯆꯤꯡꯈꯠꯄꯤꯌꯨ, ꯃꯈꯣꯏꯅ ꯆꯥꯗ꯭ꯔꯤꯗꯨ ꯆꯥꯍꯜꯂꯨ, ꯃꯈꯣꯏꯁꯨ ꯁꯦꯠꯍꯟꯕꯤꯌꯨ ꯍꯥꯏꯕꯅꯤ ꯖꯀꯥꯠ ꯍꯥꯏꯕꯁꯦ꯫ ꯑꯩꯈꯣꯏꯅ, ꯃꯨꯁꯜꯃꯥꯟ ꯑꯩꯈꯣꯏꯅ ꯅꯃꯥꯖꯒꯤ, ꯔꯣꯖꯥꯒꯤ, ꯍꯖꯒꯤ ꯋꯥꯈꯜ ꯈꯜꯂꯤꯁꯦ, ꯁꯤꯒꯨꯝꯅ ꯖꯀꯥꯠꯁꯤꯕꯨ ꯑꯩꯈꯣꯏꯅ ꯃꯦꯟꯗꯦꯇꯔꯤ ꯑꯣꯏꯕ, ꯑꯣꯕ꯭ꯂꯤꯒꯦꯇꯔꯤ ꯑꯣꯏꯕ, ꯃꯁꯤ ꯄꯤꯂꯔ ꯑꯣꯐ ꯏꯁꯂꯥꯝꯅꯦꯅ ꯑꯩꯈꯣꯏꯅ ꯈꯜꯂꯝꯕ ꯇꯥꯔꯒꯗꯤ, ꯑꯃꯁꯨꯡ ꯃꯁꯤꯗ ꯑꯩꯈꯣꯏꯅ ꯄ꯭ꯔꯦꯛꯇꯤꯁ ꯇꯧꯔꯕ, ꯑꯗꯨꯒ ꯖꯀꯥꯠ ꯑꯁꯤ ꯐꯖꯅ ꯀꯂꯦꯛ ꯇꯧꯍꯜꯂꯕ, ꯑꯩꯈꯣꯏꯅ ꯀꯔꯤꯒꯨꯝꯕ ꯃꯐꯝ ꯑꯃꯗ ꯊꯝꯃꯒ ꯄꯨꯟꯁꯤꯟꯅꯔꯒ ꯖꯀꯥꯠꯁꯤ ꯐꯖꯅ ꯃꯦꯟꯇꯦꯟ ꯇꯧꯔ ꯄꯤꯕ ꯇꯥꯔꯒꯗꯤ, ꯑꯩꯈꯣꯏꯒꯤ ꯃꯅꯨꯡꯗ ꯂꯥꯏꯔꯕ ꯑꯃꯐꯥꯎ ꯂꯩꯔꯣꯏ ꯍꯥꯏ꯫ ꯖꯤꯗꯥꯒꯤ ꯆꯦꯝꯕꯔ ꯑꯣꯐ ꯀꯃꯔꯁ ꯑꯦꯟ ꯏꯟꯗꯁꯇ꯭ꯔꯤꯒꯤ ꯃꯍꯥꯛꯁꯤ ꯆꯤꯌꯥꯔꯃꯦꯟꯅꯤ, ꯁꯥꯂꯦꯍ ꯀꯥꯃꯤꯜ ꯍꯥꯏꯁꯤ, ꯁꯦꯈ ꯁꯥꯂꯦꯍ ꯀꯥꯃꯤꯜ꯫ ꯃꯍꯥꯛꯅ ꯄꯤꯕ ꯔꯤꯄꯣꯔꯠꯇ ꯁꯥꯎꯗꯤꯗ ꯖꯀꯥꯠꯀꯤ ꯄꯩꯁꯥꯁꯤ ꯈꯛ ꯀꯂꯦꯛ ꯇꯧꯕ ꯃꯇꯝꯗ ꯁꯥꯎꯗꯤ ꯔꯤꯌꯥꯜ 1 ꯇ꯭ꯔꯤꯂꯤꯌꯟ ꯑꯣꯏ꯫ 1 ꯇ꯭ꯔꯤꯂꯤꯌꯟꯁꯤ ꯑꯩꯈꯣꯏꯒꯤ ꯂꯣꯟꯗ, ꯑꯩꯈꯣꯏ ꯏꯟꯗꯤꯌꯥ ꯄꯥꯀꯤꯁꯇꯥꯟꯒꯤ ꯇꯔꯃꯣꯅꯣꯂꯣꯖꯤꯗꯗꯤ 1 ꯇ꯭ꯔꯤꯂꯤꯌꯟꯁꯤ ꯀ꯭ꯔꯣꯔ ꯂꯥꯈ 1 ꯍꯥꯏꯕꯅꯤ꯫ ꯀ꯭ꯔꯣꯔ ꯂꯥꯈ 1ꯁꯤ ꯖꯀꯥꯠ ꯈꯛꯀꯤꯅꯦ꯫ ꯀ꯭ꯔꯣꯔ ꯂꯥꯈ 1ꯁꯤ ꯑꯗꯨꯁꯨ ꯁꯥꯎꯗꯤ ꯔꯤꯌꯥꯜꯅꯤ꯫ 22ꯒ ꯑꯣꯏꯔꯝꯒꯅꯤ, ꯍꯧꯖꯤꯛ ꯔꯨꯄꯤꯁ 22 ꯑꯔꯥꯎꯟ ꯂꯩꯕꯅꯤ ꯏꯟꯗꯤꯌꯟ ꯔꯨꯄꯤꯁꯀ꯫ ꯖꯀꯥꯠ ꯍꯥꯏꯕ ꯊꯤꯝꯁꯤꯗ ꯈꯛꯇꯪ ꯑꯩꯈꯣꯏ ꯀꯟꯐꯔꯦꯟꯁ ꯇꯧꯕ ꯌꯥꯏ꯫ ꯖꯀꯥꯠ ꯍꯥꯏꯕ ꯊꯤꯝꯁꯤ ꯈꯛꯇ ꯁꯦꯃꯤꯅꯥꯔ ꯇꯧꯕ ꯌꯥꯏ꯫ ꯖꯀꯥꯠꯀꯤ ꯋꯥꯈꯜ ꯑꯁꯤ ꯑꯩꯈꯣꯏꯒꯤ ꯋꯥꯈꯜꯗ ꯈꯟꯗꯦ꯫ ꯖꯀꯥꯠ ꯂꯧꯕ ꯂꯥꯛꯄꯁꯤꯡꯕꯨ ꯑꯩꯈꯣꯏꯅ ꯂꯥꯟꯅ ꯈꯜꯂꯤ꯫ ꯖꯀꯥꯠꯇꯤ ꯑꯩꯒꯤ ꯑꯃꯥꯡꯕ ꯁꯦꯡꯗꯣꯛꯄꯤꯕꯅꯤ꯫ ꯖꯀꯥꯠꯇꯤ ꯑꯩꯉꯣꯟꯗ ꯑꯩꯒꯤ ꯃꯥꯜꯁꯤ ꯁꯦꯡꯈꯤꯗꯕ ꯇꯥꯔꯒꯗꯤ ꯑꯩꯒꯤ ꯇꯧꯔꯤꯕ ꯏꯕꯥꯗꯠꯁꯤ ꯃꯥꯡꯈꯤꯒꯅꯤ ꯍꯥꯏꯅ ꯁꯦꯡꯗꯣꯛꯄꯤꯕꯅꯤ꯫ ꯖꯀꯥꯠꯁꯤꯒꯤ ꯑꯣꯏꯕ ꯀꯨꯔꯥꯟ ꯀꯔꯤꯝꯗ ꯍꯥꯏꯔꯤ, "خذ من أموالهم صدقة تطهرهم وتزكيهم بها"꯫ ꯃꯈꯣꯏꯒꯤ ꯃꯥꯜꯁꯤꯡꯗꯨ ꯂꯧ, ꯍꯥꯏꯔꯤꯕ ꯃꯥꯜꯗꯨꯅ ꯃꯈꯣꯏꯕꯨ ꯁꯦꯡꯗꯣꯛꯀꯅꯤ, ꯃꯈꯣꯏꯕꯨ ꯍꯛꯆꯥꯡ ꯑꯃꯁꯨꯡ ꯃꯈꯣꯏꯒꯤ ꯃꯅꯨꯡꯒꯤ ꯃꯥꯜꯗꯨꯒꯤ ꯃꯅꯨꯡꯗ ꯂꯩꯕ ꯑꯃꯣꯠꯄ ꯅꯈꯣꯏꯅ ꯎꯗꯕ ꯃꯈꯣꯏꯗꯨ ꯁꯦꯡꯗꯣꯛꯀꯅꯤ ꯍꯥꯏꯅ, ꯑꯃꯁꯨꯡ ꯃꯗꯨꯅ ꯋꯥꯡꯈꯠꯍꯟꯒꯅꯤ ꯍꯥꯏꯅ꯫ ꯑꯗꯣ ꯁꯤꯅ ꯀꯨꯔꯥꯟ ꯀꯔꯤꯝꯗ ꯌꯥꯎꯔꯤꯕ ꯑꯅꯤꯁꯨꯕ ꯑꯥꯌꯠ ꯑꯃꯗ ꯀꯨꯔꯥꯟ ꯀꯔꯤꯝꯗ ꯌꯥꯎꯔꯤ, "يمحق الله الربا ويربي الصدقات"꯫ ꯑꯜꯂꯥꯍ ꯇꯥꯂꯥꯅ ꯁꯦꯟꯊꯣꯏ, ꯏꯟꯇꯔꯦꯁ ꯍꯥꯏꯕꯁꯤ ꯄꯨꯡꯃꯨꯠ ꯃꯨꯊꯠꯂꯤ꯫ ꯀꯅꯥꯒꯨꯝꯕꯅ ꯁꯦꯟꯊꯣꯏꯁꯤꯕꯨ ꯇꯧꯕ ꯇꯥꯔꯕ, ꯏꯟꯇꯔꯦꯁꯀꯤ ꯂꯥꯏꯟ ꯑꯁꯦ ꯕꯤꯖꯤꯅꯦꯁ ꯇꯧꯕ ꯇꯥꯔꯕ, ꯉꯁꯤꯒꯤ ꯅꯨꯃꯤꯠꯇ, ꯍꯧꯖꯤꯛ ꯍꯧꯖꯤꯛꯇ, ꯀꯔꯦꯟꯠꯂꯤ ꯃꯍꯥꯛ ꯑꯁꯤ ꯋꯦꯜ ꯑꯣꯐ ꯑꯣꯏꯅ ꯎꯕ ꯇꯥꯔꯒꯁꯨ, ꯃꯥ ꯏꯀꯨꯏ ꯀꯨꯏꯗꯅ ꯃꯍꯥꯛ ꯑꯁꯦ ꯗꯤꯁꯇ꯭ꯔꯛꯁꯟ, ꯄꯨꯡꯃꯥꯡ ꯃꯥꯡꯒꯅꯤ, ꯄꯨꯡꯇꯨꯝ ꯇꯨꯝꯒꯅꯤ꯫ ꯃꯔꯝꯗꯤ ꯀꯨꯔꯥꯟꯒꯤ ꯁ꯭ꯇꯦꯠꯃꯦꯟꯅꯤ, "ꯌꯝꯍꯥꯀꯨ" ꯍꯥꯏꯕꯁꯤ ꯇꯨꯝꯍꯟꯒꯅꯤ ꯍꯥꯏ꯫ ꯑꯗꯨꯒ ꯑꯃꯨꯛꯀ "ꯌꯨꯔꯕꯤ ꯁꯗꯀꯥꯠ", ꯁꯗꯀꯥ ꯄꯤꯊꯣꯛꯏꯕꯁꯤꯡꯁꯤꯅꯕꯨ ꯅꯔꯤꯁ ꯇꯧꯒꯅꯤ, ꯌꯣꯛꯈꯠꯀꯅꯤ ꯑꯜꯂꯥꯍ ꯇꯥꯂꯥ꯫ ꯑꯩꯈꯣꯏꯅ ꯖꯀꯥꯠ ꯄꯤꯊꯣꯛꯄ ꯃꯇꯝꯗ ꯑꯩꯈꯣꯏꯒꯤ ꯄꯤꯛꯄ ꯋꯥꯈꯜꯗꯤ ꯈꯜꯂꯦ, ꯑꯩꯉꯣꯟꯗ ꯂꯨꯄꯥ ꯂꯥꯈ 1 ꯂꯩꯕ, 2.5 ꯄꯤꯊꯣꯛꯈꯤꯕ ꯍꯥꯏꯅ ꯑꯩ ꯋꯥꯈꯜꯗ ꯈꯜꯂꯦ꯫ ꯑꯩꯒꯤ ꯃꯥꯜ ꯅꯠꯇꯦ 2.5ꯗꯣ, ꯑꯩꯒꯤ ꯃꯥꯜ ꯅꯠꯇꯦ, ꯑꯩꯉꯣꯟꯗ ꯂꯩꯕ ꯑꯃꯥꯡꯕꯅꯤ, ꯃꯤꯒꯤ ꯍꯛꯅꯤ꯫ ꯁꯤ ꯄꯤꯊꯣꯛꯄ ꯃꯇꯝꯗ ꯑꯜꯂꯥꯍ ꯇꯥꯂꯥꯅ ꯍꯥꯏꯔꯤ, "ꯌꯨꯔꯕꯤ ꯁꯗꯀꯥꯠ", ꯁꯗꯀꯥ ꯄꯤꯊꯣꯛꯄ ꯃꯇꯝꯗ ꯋꯥꯡꯈꯠꯍꯟꯒꯅꯤ ꯑꯜꯂꯥꯍ ꯇꯥꯂꯥ꯫ ꯖꯀꯥꯠ ꯄꯤꯕ ꯃꯇꯝꯗ ꯑꯜꯂꯥꯍ ꯇꯥꯂꯥꯒꯤ ꯋꯥꯗꯥꯅꯤ, "ꯌꯨꯈ꯭ꯂꯤꯐꯨꯍꯨ ꯋꯥ ꯃꯥ ꯑꯟꯐꯛꯇꯨꯝ ꯃꯤꯟ ꯁꯩꯏꯟ ꯐꯍꯨꯋ ꯌꯨꯈ꯭ꯂꯤꯐꯨꯍꯨ"꯫ ꯅꯈꯣꯏꯅ ꯀꯔꯤꯒꯨꯝꯕ ꯑꯃ ꯑꯜꯂꯥꯍꯒꯤ ꯂꯝꯕꯤꯗ ꯈꯔꯆꯥ ꯇꯧꯔꯤꯕꯗꯣ, ꯁꯤ ꯃꯨꯔꯥꯗ ꯖꯀꯥꯠꯅꯤ, ꯑꯜꯂꯥꯍꯅ ꯃꯗꯨꯒꯤ ꯃꯍꯨꯠꯇ ꯄꯤꯒꯅꯦꯕ ꯑꯜꯂꯥꯍꯅ꯫ ꯑꯗꯣ ꯖꯀꯥꯠ ꯄꯤꯕ ꯃꯤꯁꯤꯡꯁꯤꯒꯤ ꯕꯤꯖꯤꯅꯦꯁ ꯇꯧꯕ ꯃꯇꯝꯗ ꯕꯤꯖꯤꯅꯦꯁꯇ ꯂꯣꯁ ꯁꯨꯡꯑꯣꯏ ꯑꯣꯏꯔꯣꯏ꯫ ꯀꯔꯤꯒꯨꯝꯕ ꯑꯩꯒꯤ ꯃꯥꯜꯁꯤꯕꯨ ꯁꯦꯡꯅ ꯊꯝꯕ ꯇꯥꯔꯒꯗꯤ ꯑꯜꯂꯥꯍ ꯇꯥꯂꯥꯅ ꯑꯩꯒꯤ ꯃꯥꯜꯁꯦ ꯑꯃꯨꯛꯀ ꯄ꯭ꯔꯣꯇꯦꯛ ꯇꯧꯒꯅꯤ, ꯑꯜꯂꯥꯍꯅ ꯀꯦꯌꯔ ꯇꯧꯒꯅꯤ, ꯑꯜꯂꯥꯍꯅ ꯁꯦꯟꯅꯒꯅꯤ ꯍꯥꯏꯕꯁꯦ꯫ ꯃꯔꯝ ꯑꯗꯨꯅ ꯖꯀꯥꯠ ꯄꯤꯕ ꯃꯇꯝꯗ ꯖꯀꯥꯠ ꯑꯁꯤ ꯔꯝꯖꯥꯅꯨꯜ ꯃꯨꯕꯥꯔꯛ ꯑꯁꯤꯗ ꯖꯀꯥꯠ ꯄꯤꯍꯧꯕꯅ ꯈ꯭ꯋꯥꯏꯗꯒꯤ ꯐꯩ꯫ ꯃꯔꯝꯗꯤ ꯔꯝꯖꯥꯅꯨꯜ ꯃꯨꯕꯥꯔꯛ ꯑꯁꯤꯗ ꯑꯩꯅ ꯀꯔꯤꯒꯨꯝꯕ ꯑꯃꯜ ꯑꯃ ꯇꯧꯕ ꯃꯇꯝꯗ 70 ꯇꯥꯏꯝꯁ ꯍꯦꯜꯂꯦꯕ ꯑꯃꯜꯁꯦ꯫ ꯁꯨꯟꯅꯠ ꯑꯃ ꯑꯃꯜ ꯇꯧꯕ ꯃꯇꯝꯗ ꯐꯔꯖꯒꯤ ꯁꯋꯥꯕ, ꯐꯔꯖ ꯑꯃ ꯑꯩꯅ ꯄꯥꯡꯊꯣꯛꯄ ꯃꯇꯝꯗ ꯐꯔꯖ 70ꯒꯤ ꯁꯋꯥꯕ ꯐꯪꯒꯅꯤ꯫ ꯑꯩꯅ ꯔꯝꯖꯥꯅꯨꯜ ꯃꯨꯕꯥꯔꯛ ꯑꯁꯤ ꯖꯀꯥꯠ ꯄꯤꯕ ꯍꯧꯕ ꯇꯥꯔꯒꯗꯤ, ꯔꯝꯖꯥꯅꯨꯜ ꯃꯨꯕꯥꯔꯛ ꯑꯁꯤꯗ ꯑꯩꯅ ꯖꯀꯥꯠ ꯑꯃ ꯄꯤꯕꯁꯦ 70 ꯇꯥꯏꯝꯁ ꯖꯀꯥꯠ ꯄꯤꯕꯒꯤ ꯁꯋꯥꯕ ꯐꯪꯒꯅꯦꯕ ꯑꯩꯉꯣꯟꯗ꯫ ꯑꯩꯅ ꯂꯨꯄꯥ 1 ꯄꯤꯕ ꯃꯇꯝꯗ 770 ꯔꯨꯄꯤꯁ ꯄꯤꯕꯒ ꯃꯥꯟꯅꯒꯅꯤ꯫ ꯑꯗꯨꯁꯨ ꯑꯃꯨꯛꯀ ꯀꯨꯔꯥꯟ ꯀꯔꯤꯝꯗ ꯍꯥꯏꯔꯤ, "ꯋꯜꯂꯥꯍꯨ ꯌꯨꯗꯥꯏꯐꯨ ꯃꯟ ꯌꯁꯥ", ꯑꯜꯂꯥꯍꯅ ꯑꯄꯥꯝꯕꯒꯤ ꯃꯇꯨꯡ ꯏꯟꯅ 70 ꯈꯛꯇ ꯅꯠꯇꯦ, ꯑꯜꯂꯥꯍꯅ 100000ꯁꯨ ꯍꯦꯜꯍꯟꯕ ꯑꯜꯂꯥꯍꯒꯤ ꯃꯈꯨꯠꯇ ꯂꯩ꯫ ꯑꯜꯂꯥꯍ ꯇꯥꯂꯥꯒꯤ ꯈꯖꯥꯅꯥꯗ ꯑꯋꯥꯠꯄ ꯂꯩꯇꯦ꯫ ꯑꯗꯨꯅ ꯔꯝꯖꯥꯅꯨꯜ ꯃꯨꯕꯥꯔꯛ ꯑꯁꯤꯗ ꯄꯤꯊꯣꯛꯁꯤ꯫ ꯖꯀꯥꯠ ꯄꯤꯕ ꯃꯇꯝꯗ ꯑꯩꯈꯣꯏꯅ ꯅꯨꯃꯤꯠꯀꯤ ꯑꯣꯏꯕ ꯆꯍꯤꯗ ꯄꯤꯔꯣꯏ, ꯊꯥꯒꯤꯗ ꯄꯤꯒꯅꯤ꯫ ꯑꯥꯔꯕꯤꯛ ꯊꯥꯒꯤ ꯃꯇꯨꯡ ꯏꯟꯅ ꯄꯤꯒꯅꯤ꯫ ꯃꯔꯝꯗꯤ ꯅꯨꯃꯤꯠ 10ꯅꯤ ꯅꯠꯇ꯭ꯔꯒ 10ꯅꯤꯗꯤ ꯈꯔ ꯍꯦꯟꯅ, ꯆꯍꯤ ꯑꯃꯗ ꯁꯨꯝ ꯍꯦꯟꯅ ꯍꯦꯜꯂꯒ ꯂꯥꯛꯄꯅꯤꯅ, ꯐ꯭ꯔꯤꯛꯁꯟ ꯑꯣꯏꯅ ꯂꯥꯛꯄꯅꯤꯅ ꯃꯁꯤꯗ ꯄꯤꯔꯣꯏ꯫ ꯖꯀꯥꯠ ꯄꯤꯕ ꯃꯇꯝꯗ ꯑꯩꯈꯣꯏꯒꯤ ꯑꯥꯔꯕꯤꯛꯀꯤ ꯊꯥꯒꯤ ꯃꯇꯨꯡ ꯏꯟꯅ ꯄꯤ, ꯑꯥꯔꯕꯤꯛꯀꯤ ꯊꯕꯥꯟꯗ ꯄꯤꯒꯅꯤ꯫ ꯑꯗꯨꯅ ꯈ꯭ꯋꯥꯏꯗꯒꯤ ꯐꯕꯗꯤ ꯔꯝꯖꯥꯟ ꯃꯨꯕꯥꯔꯛ ꯑꯁꯤꯗ ꯄꯤꯕ, ꯑꯗꯨ ꯃꯊꯪꯒꯤ ꯔꯝꯖꯥꯟꯗ ꯄꯤꯕ ꯃꯇꯝꯗ ꯑꯗꯨꯝ ꯍꯥꯏꯔꯤꯕ ꯗꯦꯠꯇꯨꯗ ꯌꯧꯕ ꯃꯇꯝꯗ ꯖꯀꯥꯠ ꯑꯁꯤ ꯑꯩꯒꯤ ꯃꯇꯝ ꯌꯧꯔꯛꯑꯦ ꯑꯗꯨꯝ ꯈꯪꯒꯅꯤ꯫ ꯀꯅꯥꯒꯨꯝꯕꯅ ꯖꯤꯕꯤ ꯐꯟ ꯑꯣꯏꯅ ꯊꯝꯃꯦꯅ ꯈꯜꯂꯣ, ꯖꯤꯕꯤ ꯐꯟ ꯑꯣꯏꯅ ꯁꯔꯀꯥꯔꯒꯤ ꯃꯥꯏꯀꯩꯗꯒꯤ ꯑꯩꯅ ꯁꯨꯐꯪ ꯐꯪꯗ꯭ꯔꯤꯕꯗꯣ, ꯑꯗꯨꯗ ꯖꯀꯥꯠ ꯋꯥꯖꯤꯕ ꯑꯣꯏꯗꯦ꯫ ꯍꯌꯦꯡ ꯑꯩꯒꯤ ꯃꯥꯏꯀꯩꯗ ꯑꯩꯅ ꯑꯩꯒꯤ ꯑꯣꯅꯔꯗ ꯂꯩꯇꯕ ꯄꯣꯠꯁꯤ, ꯑꯩꯒꯤ ꯑꯣꯅꯔꯁꯤꯞꯇ ꯑꯩꯒꯤ ꯃꯄꯨ ꯑꯣꯏꯗꯕ ꯄꯣꯠꯁꯤꯗ ꯖꯀꯥꯠ ꯋꯥꯖꯤꯕ ꯑꯣꯏꯗꯦ꯫ ꯀꯣꯟꯅ ꯄꯦꯟꯁꯤꯜ ꯂꯥꯛꯑꯀꯥꯟꯗ ꯐꯪꯒꯗꯕꯅꯤ, ꯁꯔꯀꯥꯔꯒꯤ ꯃꯥꯏꯀꯩꯗꯒꯤ ꯄꯤꯔꯛꯄ ꯈꯨꯗꯣꯜꯅꯤ ꯂꯧꯒꯅꯤ, ꯃꯇꯝ ꯑꯗꯨꯗ ꯑꯣꯏꯒꯅꯤ꯫ ꯍꯧꯖꯤꯛ ꯖꯀꯥꯠ ꯋꯥꯖꯤꯕ ꯑꯣꯏꯔꯣꯏ꯫ ꯑꯗꯨꯒꯤꯗꯃꯛꯇ ꯑꯩꯅ ꯃꯔꯨꯞ ꯁꯥꯟꯅꯔꯦ, ꯃꯔꯨꯞ ꯌꯥꯎꯔꯦ, ꯑꯩꯈꯣꯏꯒꯤ ꯃꯅꯤꯄꯨꯔꯗ ꯌꯥꯝ ꯆꯠꯅꯕꯤ ꯃꯔꯨꯞꯁꯤ ꯑꯩꯒꯤ ꯃꯤꯉꯣꯟꯗ ꯂꯟꯗꯣꯟ ꯂꯩꯈꯤꯕꯒꯨꯝꯕꯅꯤ꯫ ꯑꯗꯣ ꯑꯩꯅ ꯃꯔꯨꯞꯇ ꯌꯥꯎꯕ ꯇꯥꯔꯒꯗꯤ, ꯑꯗꯣ ꯃꯔꯨꯞꯇ ꯌꯥꯎꯔꯤꯕꯗꯨꯅ ꯅꯤꯁꯥꯕ ꯐꯥꯈꯤꯕ ꯇꯥꯔꯒꯗꯤ, ꯆꯍꯤ 1 ꯂꯩꯈꯤꯕ ꯇꯥꯔꯒꯗꯤ ꯖꯀꯥꯠ ꯋꯥꯖꯤꯕ ꯑꯣꯏꯒꯅꯤ, ꯆꯍꯤ 2 ꯑꯣꯏꯔꯒ ꯆꯍꯤ 2ꯒꯤ ꯋꯥꯖꯤꯕ ꯑꯣꯏꯒꯅꯤ꯫ ꯇꯧꯕꯇꯕꯨ ꯃꯔꯨꯞꯇ ꯂꯩꯔꯤꯕ ꯄꯩꯁꯥꯁꯦ ꯁꯤꯗ ꯑꯩꯅ ꯀꯣꯟꯅ ꯊꯥꯍꯧꯗꯕꯗꯨꯗꯤ ꯈꯥꯏꯗꯣꯛꯀꯅꯤ, ꯀꯣꯟꯅ ꯊꯥꯔꯛꯀꯗꯕꯗꯨ ꯑꯗꯨ ꯈꯥꯏꯗꯣꯛꯀꯅꯤ꯫ ꯃꯔꯨꯞ ꯐꯥꯎꯔꯦꯅ ꯈꯜꯂꯦ, ꯖꯀꯥꯠ ꯋꯥꯖꯤꯕ ꯑꯣꯏꯒꯅꯤ꯫ ꯇꯧꯕꯇꯕꯨ ꯑꯩꯅ ꯊꯥꯗ꯭ꯔꯤꯕꯁꯤꯡꯗꯣ ꯑꯗꯨ ꯄꯥꯔꯣꯏ, ꯃꯔꯝꯗꯤ ꯃꯤꯒꯤ ꯂꯟꯗꯣꯟ ꯑꯩꯉꯣꯟꯗ ꯂꯥꯛꯄꯅꯤ꯫ ꯑꯗꯨꯅ ꯑꯗꯨꯗꯤ ꯄꯥꯔꯣꯏ꯫ ꯑꯩꯈꯣꯏꯅ ꯕꯦꯡꯗ ꯗꯤꯄꯣꯖꯤꯠ ꯇꯧꯏ, ꯐꯤꯛꯁ ꯗꯤꯄꯣꯖꯤꯠ ꯇꯧꯏ, ꯆꯍꯤ 1ꯒꯤꯅꯤ, ꯊꯥ 1ꯒꯤꯅꯤ ꯐꯤꯛꯁ ꯗꯤꯄꯣꯖꯤꯠ ꯇꯧꯔꯦ꯫ ꯑꯩꯒꯤ ꯍꯥꯏꯔꯤꯕ ꯑꯦꯃꯥꯎꯟꯗꯨ ꯁꯨꯕ ꯇꯥꯔꯒꯗꯤ ꯕꯦꯡꯗ ꯊꯝꯃꯤꯕꯁꯦ ꯄꯩꯁꯥ ꯂꯦꯐ, ꯑꯔꯦꯝꯕ ꯄꯩꯁꯥꯅꯦꯕ ꯁꯤ꯫ ꯕꯦꯡꯗ ꯑꯩꯒꯤ ꯗꯔꯀꯥꯔ ꯑꯣꯏꯗ꯭ꯔꯦ ꯍꯥꯏꯕꯅꯦꯕ꯫ ꯑꯗꯨꯅ ꯐꯤꯛꯁ ꯗꯤꯄꯣꯖꯤꯠ ꯑꯣꯏꯅ ꯇꯧꯔꯦꯅ ꯂꯧꯊꯣꯛꯄ ꯌꯥꯗꯦ, ꯀꯣꯟꯅ ꯂꯧꯊꯣꯛꯀꯗꯕꯅꯦꯅ ꯈꯜꯂꯒ ꯆꯍꯤ ꯈꯨꯗꯤꯡꯒꯤ ꯕꯦꯡꯗ ꯊꯝꯃꯤ ꯄꯩꯁꯥ ꯄꯤꯒꯗꯕꯅꯤ, ꯖꯀꯥꯠ ꯄꯤꯒꯗꯕꯅꯤ꯫ ꯀꯣꯟꯅ ꯂꯥꯛꯑ ꯃꯇꯨꯡꯗ ꯆꯍꯤ ꯀꯌꯥ ꯁꯨꯔꯦꯅ ꯍꯣꯠꯂꯒ ꯄꯤꯒꯅꯤ, ꯍꯧꯖꯤꯛ ꯄꯤꯅꯕ ꯂꯩꯇꯕ ꯇꯥꯔꯒꯅ꯫ ꯕꯦꯡꯗ ꯂꯩꯕꯁꯤ ꯃꯤꯉꯣꯟꯗ ꯇꯣꯟꯈꯤꯕ ꯄꯩꯁꯥꯒꯤ ꯖꯀꯥꯠ ꯄꯤꯒꯗꯕꯅꯤ꯫ ꯃꯤꯉꯣꯟꯗ ꯇꯣꯟꯈꯤꯕ ꯄꯩꯁꯥꯁꯤ, ꯃꯁꯤ ꯑꯩꯅ ꯄꯩꯁꯥ ꯁꯨꯡꯂꯩ ꯂꯩꯇ꯭ꯔꯦ, ꯃꯤꯉꯣꯟꯗ ꯃꯌꯥꯝ ꯇꯣꯟꯈ꯭ꯔꯦ, ꯑꯩꯉꯣꯟꯗ ꯂꯩꯇ꯭ꯔꯦ, ꯑꯗꯨ ꯑꯣꯏꯇꯥꯔꯒꯗꯤ ꯍꯧꯖꯤꯛ ꯄꯤꯔꯔꯣꯏ꯫ ꯑꯗꯨꯒ ꯖꯀꯥꯠꯁꯤꯗꯤ ꯇꯣꯟꯈ꯭ꯔꯤꯕ ꯆꯍꯤ 1 ꯑꯣꯏꯔꯣ, ꯆꯍꯤ 2 ꯑꯣꯏꯔꯣ, 3 ꯑꯣꯏꯔꯣ, ꯍꯌꯦꯡ ꯄꯩꯁꯥꯗꯨ ꯂꯥꯛꯑ ꯃꯇꯝꯗ ꯍꯣꯠꯂꯒ ꯑꯩ ꯆꯍꯤ ꯀꯣꯟꯅꯒꯤ ꯍꯧꯈꯤꯕ ꯃꯇꯝꯗꯨꯒꯤ ꯍꯣꯠꯂꯒ ꯖꯀꯥꯠꯁꯤ ꯄꯤꯒꯗꯕꯅꯤ꯫ ꯖꯀꯥꯠ ꯑꯗꯣ ꯀꯅꯥꯒꯨꯝꯕꯅ ꯇꯣꯟꯈ꯭ꯔꯕ ꯃꯇꯨꯡꯗ, ꯃꯤꯁꯤ ꯄꯩꯁꯥ ꯂꯧꯈꯤꯔꯕ ꯃꯇꯨꯡꯗ ꯄꯤꯔꯛꯇ꯭ꯔꯦꯅ ꯈꯜꯂꯣ, ꯁꯨꯡꯄꯤ ꯄꯤꯔꯛꯇ꯭ꯔꯦ, ꯖꯀꯥꯠ ꯄꯤꯕꯒꯤ ꯗꯔꯀꯥꯔ ꯑꯣꯏꯗ꯭ꯔꯦ꯫ ꯁꯨꯝ ꯇꯧꯗꯅ ꯖꯀꯥꯠ ꯍꯥꯏꯕꯁꯤ ꯌꯥꯝ ꯗꯔꯀꯥꯔ ꯑꯣꯏꯕ ꯄꯣꯠ ꯑꯃꯅꯤ꯫ ꯖꯀꯥꯠꯁꯤ ꯄꯤꯔꯕ ꯃꯇꯝꯗ ꯇꯦꯟꯕ ꯋꯥꯐꯝ ꯑꯃꯈꯛꯇꯪ ꯊꯝꯖꯒꯦ꯫ ꯑꯜꯂꯥꯍꯒꯤ ꯔꯁꯨꯜ, ꯑꯜꯂꯥꯍ ꯇꯥꯂꯥꯅ ꯀꯨꯔꯥꯟ ꯀꯔꯤꯝꯗ ꯋꯥꯔꯤ ꯑꯃ ꯊꯝꯕꯤꯔꯤ꯫ ꯌꯃꯟꯗ ꯊꯣꯛꯈꯤꯕ ꯊꯧꯗꯣꯛ ꯑꯃꯅꯤ꯫ ꯌꯃꯟꯗ ꯖꯀꯥꯠꯁꯤ ꯄꯤꯔꯒ ꯃꯄꯥꯁꯤꯅ ꯖꯀꯥꯠ ꯑꯗꯨꯝ ꯄꯤꯔꯝꯃꯦ꯫ ꯃꯥꯒꯤ ꯒꯥꯔꯗꯦꯟ ꯑꯃ ꯂꯩ, ꯒꯥꯔꯗꯦꯟꯁꯤ ꯂꯥꯛꯄ ꯃꯍꯩ ꯃꯔꯣꯟꯁꯤꯡꯁꯦ ꯑꯍꯨꯝ ꯊꯣꯛꯅ ꯌꯦꯜꯂꯤ꯫ ꯑꯃꯅ ꯖꯀꯥꯠꯀꯤꯅꯤ, ꯑꯃꯅ ꯃꯌꯨꯝꯒꯤꯅꯤ, ꯑꯃꯅ ꯃꯊꯪꯒꯤ ꯆꯍꯤ ꯊꯥꯅꯕꯒꯤꯅꯦꯅ ꯃꯥ ꯊꯝꯖꯤꯜꯂꯦ, ꯁ꯭ꯇꯣꯛ ꯇꯧꯁꯜꯂꯒ꯫ ꯃꯄꯥꯁꯤ ꯐꯖꯅ ꯄꯤꯔꯝꯃꯤ, ꯃꯍꯩ ꯃꯔꯣꯡ ꯆꯍꯤ ꯈꯨꯗꯤꯡꯒꯤ ꯂꯥꯛꯏ꯫ ꯃꯄꯥ ꯂꯩꯇ꯭ꯔꯕ ꯀꯥꯟꯗ ꯃꯈꯣꯏ ꯃꯆꯤꯟ ꯃꯅꯥꯎ ꯃꯉꯥꯅꯤ, ꯃꯈꯣꯏ ꯃꯆꯤꯟ ꯃꯅꯥꯎ ꯃꯉꯥꯁꯤꯅ, "ꯁꯤ ꯄꯤꯕꯒꯤ ꯗꯔꯀꯥꯔ ꯑꯣꯏꯗ꯭ꯔꯦ", ꯄꯤꯈꯤꯗ꯭ꯔꯦ꯫ ꯃꯣꯏꯅ ꯄꯤꯔꯣꯏꯅ ꯈꯜꯂꯦ꯫ ꯈꯜꯂꯒ ꯃꯍꯩ ꯃꯔꯣꯡꯁꯤ ꯐꯖꯅ ꯃꯍꯩ ꯃꯔꯣꯡꯁꯤ ꯄꯥꯜꯂꯦ꯫ ꯂꯣꯛꯅꯕꯒꯤꯗꯃꯛꯇ ꯃꯈꯣꯏꯁꯦ ꯑꯌꯨꯛ ꯉꯟꯅ ꯍꯧꯒꯠꯂꯒ ꯉꯁꯤꯗꯤ ꯃꯍꯩ ꯃꯔꯣꯡꯁꯤ ꯂꯣꯛꯀꯗꯕꯅꯤꯅ ꯆꯠꯄ ꯃꯇꯝꯗ ꯃꯐꯝꯗꯨ ꯌꯧꯕꯗ ꯇꯥꯡꯒꯣꯏ ꯇꯥꯔꯒ ꯆꯥꯛꯑꯒ ꯂꯩꯔꯝꯃꯦ꯫ "إنا لضالون بل نحن محرومون"꯫ ꯃꯇꯝꯗ ꯃꯈꯣꯏꯅ, "ꯑꯁ, ꯑꯩꯈꯣꯏꯁꯤ ꯂꯝꯃꯥꯡꯅꯔ ꯃꯥꯜꯂꯦ, ꯑꯩꯈꯣꯏꯒꯤ ꯒꯥꯔꯗꯦꯟꯗꯨ ꯅꯠꯇ꯭ꯔ ꯃꯥꯜꯂꯦ, ꯁꯤ ꯑꯇꯣꯞꯄ ꯑꯃ ꯑꯣꯏꯔꯝꯃ ꯃꯥꯜꯂꯦꯅ" ꯍꯥꯏ꯫ ꯑꯗꯒꯤ ꯃꯈꯣꯏꯅ ꯍꯥꯏ, "ꯅꯠꯇꯦ, ꯅꯠꯇꯦ, ꯑꯩꯈꯣꯏꯒꯤ ꯂꯝꯗꯨꯅꯤ, ꯑꯜꯂꯥꯍꯅ ꯑꯖꯥꯕ ꯄꯤꯕꯅꯤ, ꯏꯄꯥꯅ ꯄꯤꯔꯝꯕ ꯖꯀꯥꯠꯇꯣ ꯑꯗꯨ ꯑꯩꯈꯣꯏ ꯄꯤꯔꯣꯏꯒꯦꯅ ꯈꯜꯂꯒ, ꯑꯩꯈꯣꯏꯅ ꯋꯥꯈꯜꯗ ꯆꯦꯠꯅ ꯈꯜꯂꯒ, ꯑꯩꯈꯣꯏꯗ ꯋꯥꯈꯜ ꯈꯟꯈꯤꯕꯗꯣ, ꯑꯗꯨꯅ ꯑꯜꯂꯥꯍꯅ ꯃꯩ ꯑꯣꯏꯅ ꯆꯥꯛꯍꯟꯈꯤꯕꯅꯤ" ꯍꯥꯏꯅ꯫ ꯑꯩꯈꯣꯏ ꯖꯀꯥꯠ ꯄꯤꯗꯕ ꯇꯥꯔꯒꯗꯤ ꯑꯩꯈꯣꯏꯒꯤ ꯃꯥꯜꯁꯤ ꯀꯗꯥꯏꯗꯅꯣ, ꯀꯗꯥꯏꯗꯅꯣ ꯑꯩꯈꯣꯏ ꯇꯨꯝꯈꯤꯒꯅꯤ꯫ ꯃꯔꯝ ꯑꯗꯨꯅ ꯏꯁꯂꯥꯝꯒꯤ ꯈ꯭ꯋꯥꯏꯗꯒꯤ ꯃꯔꯨꯑꯣꯏꯕ ꯁꯨꯇꯨꯟ ꯑꯣꯏꯔꯕ ꯖꯀꯥꯠꯁꯦ, ꯃꯁꯤ ꯑꯩꯈꯣꯏ ꯅꯃꯥꯖꯒꯤ, ꯔꯣꯖꯥꯒꯤ, ꯍꯖꯒꯤ ꯗꯔꯀꯥꯔ ꯑꯣꯏꯕ ꯁꯤꯒꯨꯝꯅ ꯖꯀꯥꯠꯁꯨ ꯗꯔꯀꯥꯔ ꯑꯣꯏ ꯍꯥꯏꯅ ꯈꯜꯂꯒ ꯑꯩꯈꯣꯏ ꯖꯀꯥꯠ ꯑꯁꯤ ꯄꯤꯊꯣꯛꯅꯕ ꯍꯣꯠꯅꯁꯤ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯖꯀꯥꯠ ꯄꯤꯍꯟꯕ ꯉꯝꯕꯒꯤ ꯄꯥꯡꯒꯜ ꯄꯤꯅꯕꯤꯁꯅꯨ꯫ ꯑꯜꯂꯥꯍ ꯇꯥꯂꯥꯅ ꯑꯩꯈꯣꯏꯒꯤ ꯃꯥꯜ ꯑꯁꯤ ꯁꯍꯤ ꯑꯣꯏꯕ, ꯍꯂꯥꯜ ꯑꯣꯏꯕ ꯃꯑꯣꯡꯗ ꯁꯤꯖꯤꯟꯅꯍꯜꯂꯒ, ꯁꯤꯒꯤ ꯃꯥꯜꯁꯤꯗ ꯄꯣꯛꯂꯛꯄ ꯏꯁꯤꯡ ꯑꯁꯤꯅ, ꯑꯩꯈꯣꯏꯒꯤ ꯏ ꯑꯁꯤꯅ, ꯃꯁꯤꯒꯤ ꯏꯅꯔꯖꯤ ꯑꯁꯤꯅ ꯑꯜꯂꯥꯍꯕꯨ ꯃꯁꯛ ꯎꯕ, ꯃꯉꯥꯜꯕꯨ ꯐꯪꯕ, ꯑꯜꯂꯥꯍꯕꯨ ꯌꯧꯒꯗꯕ ꯏꯜꯃꯗꯨ ꯑꯩꯈꯣꯏ ꯊꯃꯣꯏꯗ ꯂꯥꯛꯂꯒ ꯑꯃꯜ ꯏꯕꯥꯗꯠ ꯇꯧꯕ ꯉꯝꯕꯒꯤ ꯑꯜꯂꯥꯍꯅ ꯄꯥꯡꯒꯜ ꯄꯤꯅꯕꯤ ꯑꯣꯏꯁꯅꯨ꯫ وآخر دعوانا أن الحمد لله رب العالمين.